ꯇꯥꯕꯤꯔꯤꯕ ꯃꯌꯥꯝꯕꯨ ꯇꯔꯥꯝꯅ ꯑꯣꯛꯆꯕꯒ ꯂꯣꯏꯅꯅ ꯄꯔꯤꯡ ꯅꯥꯏꯅ ꯊꯥꯒꯠꯆꯈ꯭ꯔꯕ ꯂꯨꯈ꯭ꯔꯥꯕꯤ ꯃꯆꯥ ꯃꯣꯌꯣ ꯑꯃꯗꯤ ꯃꯣꯔꯥꯟꯕꯤ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯈꯨꯡꯒꯪ ꯑꯃꯗ ꯂꯨꯈ꯭ꯔꯥꯕꯤ ꯑꯃ ꯂꯩꯔꯝꯃꯤ꯫ ꯃꯍꯥꯛꯀꯤ ꯃꯆꯥꯅꯤꯄꯥ ꯃꯣꯌꯣ ꯀꯧꯕ ꯑꯃ ꯂꯩꯔꯝꯃꯤ꯫ ꯃꯍꯥꯛ ꯌꯥꯝꯅ ꯇꯟꯕ ꯊꯕꯛ ꯁꯨꯅꯤꯡꯗꯕ ꯃꯤꯅꯤ꯫ ꯃꯌꯥꯝꯒ ꯊꯣꯏꯅ ꯇꯤꯟꯅꯕ ꯇꯣꯠꯅꯕ ꯇꯧꯔꯝꯗꯦ꯫ ꯃꯍꯥꯛ ꯃꯌꯥꯝꯗꯒꯤ ꯇꯣꯉꯥꯜꯂꯤ꯫ ꯅꯣꯡꯃ ꯂꯩꯀꯥꯏ ꯑꯗꯨꯗ ꯂꯩꯃꯤꯟꯅꯕ ꯃꯥꯏꯕ ꯁꯥꯕ ꯇꯣꯃꯥꯜ ꯀꯧꯕ ꯑꯍꯟ ꯑꯃ ꯃꯈꯣꯏꯒꯤꯗ ꯆꯠꯊꯣꯛꯂꯛꯂꯝꯃꯤ꯫ ꯃꯇꯝꯗꯨꯗ ꯃꯣꯌꯣ ꯀꯧꯕ ꯅꯤꯄꯥ ꯃꯆꯥ ꯑꯁꯤꯗꯤ ꯇꯨꯝꯕ ꯌꯥꯎꯔꯛꯄꯗ ꯉꯥꯏꯔꯝꯃꯤ꯫ ꯃꯥꯕꯨ ꯎꯕꯗ ꯇꯣꯃꯥꯜ ꯀꯧꯕ ꯑꯍꯟ ꯑꯗꯨꯅ ꯍꯥꯏꯔꯛꯈꯤ, "ꯏꯕꯨꯡꯉꯣ, ꯅꯍꯥꯛꯇꯤ ꯍꯧꯖꯤꯛꯇ ꯇꯨꯝꯕ ꯍꯧꯔꯤꯕ꯭ꯔꯥ? ꯌꯥꯍꯧꯗꯨ ꯈꯔ ꯊꯦꯡꯃꯜꯂꯤ, ꯈꯔ ꯉꯟꯅ ꯍꯧꯒꯠꯄ ꯇꯝꯃꯨ꯫ ꯉꯟꯅ ꯍꯧꯒꯠꯇꯨꯅ ꯑꯌꯨꯛꯀꯤ ꯑꯁꯦꯡꯕ ꯅꯨꯡꯁꯤꯠꯇꯨꯅ ꯁꯥꯗ ꯌꯩꯍꯟꯗꯨꯅ ꯀꯔꯤꯒꯨꯝꯕ ꯍꯨꯃꯥꯡ ꯊꯣꯛꯄ ꯌꯥꯕ ꯊꯕꯛ ꯇꯧꯒꯗꯕꯅꯤ꯫ ꯑꯗꯨ ꯑꯣꯏꯔꯕꯗꯤ ꯅꯁꯥꯗꯨ ꯐꯒꯅꯤ" ꯍꯥꯏꯔꯛꯏ꯫ ꯑꯗꯨꯕꯨ ꯃꯣꯌꯣ ꯑꯍꯟꯗꯨꯅ ꯉꯥꯡꯂꯤꯕꯗꯨ ꯊꯣꯏꯅ ꯊꯧꯁꯥꯔꯝꯗꯦ꯫ ꯑꯍꯟꯗꯨꯅ ꯃꯈꯥ ꯇꯥꯅ ꯑꯃꯨꯛꯁꯨ ꯍꯥꯏꯔꯛꯏ, "ꯍꯣꯔꯦꯟ ꯅꯨꯃꯤꯗꯥꯡꯗꯤ ꯃꯥꯏꯕꯤ ꯑꯃ ꯂꯥꯛꯇꯨꯅ ꯖꯥꯟ ꯌꯦꯡꯒꯗꯧꯔꯤ꯫ ꯑꯩꯍꯥꯛꯀꯤ ꯏꯆꯥꯅꯨꯄꯤ ꯑꯇꯣꯝꯕꯤꯗꯨ ꯂꯥꯏ ꯑꯣꯛꯅꯗꯨꯅ ꯐꯩꯔꯦꯡ ꯇꯨꯔꯦꯡ ꯉꯥꯡꯗꯨꯅ ꯂꯩꯔꯦ꯫ ꯀꯔꯤ ꯂꯥꯏꯅ ꯇꯧꯔꯤꯕꯒꯦ ꯈꯪꯂꯒꯅꯤ꯫ ꯏꯕꯨꯡꯉꯣ, ꯅꯍꯥꯛꯁꯨ ꯌꯦꯡꯅꯤꯡꯕ꯭ꯔꯥ? ꯂꯥꯛꯎ." ꯋꯥꯗꯨ ꯇꯥꯔꯒ ꯃꯣꯌꯣꯅ ꯃꯥꯏꯕ ꯑꯗꯨꯒꯤ ꯃꯆꯥꯅꯨꯄꯤ ꯑꯍꯟ ꯑꯗꯨꯕꯨ ꯄꯥꯝꯂꯝꯃꯤ꯫ ꯑꯗꯨꯅ ꯃꯍꯥꯛꯁꯨ ꯂꯥꯛꯀꯦ ꯍꯥꯏꯔꯝꯃꯤ꯫ ꯃꯍꯥꯛꯅ ꯈꯜꯂꯤ, ꯍꯣꯔꯦꯟꯗꯤ ꯃꯣꯔꯥꯟꯕꯤ ꯍꯣꯏꯗ ꯆꯪꯗꯨꯅ ꯃꯥꯕꯨ ꯎꯖꯔꯒꯅꯤ ꯈꯟꯗꯨꯅ ꯃꯃꯣꯟꯗꯨ ꯅꯨꯡꯉꯥꯏꯖꯈꯤ꯫ ꯃꯍꯥꯛ ꯅꯨꯃꯤꯠ ꯇꯥꯕ ꯉꯥꯏꯕ ꯉꯝꯗꯅ ꯋꯥꯅ ꯂꯩꯈꯤ꯫ ꯅꯨꯃꯤꯠ ꯇꯥꯔꯝꯗꯥꯏꯗ ꯃꯍꯥꯛ ꯃꯃꯣꯟ ꯅꯨꯡꯉꯥꯏꯅ ꯍꯨꯏ ꯈꯣꯡꯂꯗꯨꯅ ꯃꯣꯔꯥꯟꯕꯤ ꯍꯣꯏꯒꯤ ꯌꯨꯝꯗ ꯊꯨꯡꯈꯤ꯫ ꯇꯣꯃꯥꯅ "ꯏꯕꯨꯡꯉꯣ, ꯅꯍꯥꯛ ꯂꯥꯛꯂꯕ꯭ꯔꯥ?" ꯍꯥꯏꯔꯒ ꯃꯆꯥꯅꯨꯄꯤ ꯃꯣꯔꯥꯟꯕꯤꯕꯨ ꯌꯦꯡꯂꯒ "ꯅꯪ ꯇꯥꯗꯒꯤ ꯐꯤꯗꯥ ꯄꯨꯊꯣꯔꯛꯎ" ꯍꯥꯏꯔꯛꯈꯤ꯫ ꯃꯣꯔꯥꯟꯕꯤꯅ ꯐꯤꯗꯥ ꯄꯨꯊꯣꯔꯛꯇꯨꯅ "ꯇꯥꯗ, ꯃꯁꯤꯗ ꯐꯝꯕꯤꯌꯨ" ꯍꯥꯏꯗꯨꯅ ꯐꯤꯗꯥ ꯊꯥꯈꯤ꯫ ꯃꯣꯌꯣ ꯃꯃꯣꯟ ꯅꯨꯡꯉꯥꯏꯅ ꯐꯤꯗꯥꯗ ꯐꯝꯗꯨꯅ ꯖꯥꯟ ꯌꯦꯡꯒꯗꯧꯔꯤꯕꯤ ꯅꯨꯄꯤ ꯑꯗꯨ ꯉꯥꯏꯗꯨꯅ ꯂꯩꯃꯤꯟꯅꯈꯤ꯫ ꯇꯣꯃꯥꯅ ꯍꯥꯏꯔꯛꯏ, "ꯏꯕꯨꯡꯉꯣ, ꯅꯍꯥꯛꯁꯨ ꯃꯥꯏꯕꯒꯤ ꯊꯕꯛꯁꯤ ꯍꯩꯒꯗꯕ ꯃꯥꯜꯂꯤ꯫ ꯅꯪꯁꯨ ꯖꯥꯟ ꯑꯁꯤ ꯎꯕ꯭ꯔꯥ ꯌꯦꯡꯒꯦ ꯍꯥꯏꯕ꯭ꯔꯣ?" ꯃꯗꯨ ꯇꯥꯔꯒ ꯃꯣꯌꯣ ꯅꯥꯄꯟ ꯀꯥꯗꯨꯅ ꯀꯔꯤꯁꯨ ꯀꯤꯗꯕꯒꯤ ꯃꯑꯣꯡꯗ ꯍꯥꯏꯔꯛꯈꯤ, "ꯈꯨꯔꯥ, ꯃꯥꯅ ꯌꯦꯡꯕꯗ ꯎꯗ꯭ꯔꯕꯗꯤ ꯍꯣꯏ, ꯑꯩꯁꯨ ꯎꯕ꯭ꯔꯥ ꯌꯦꯡꯒꯦ" ꯈꯨꯝꯈꯤ꯫ ꯃꯍꯥꯛ ꯅꯨꯃꯤꯠ ꯇꯥꯗ꯭ꯔꯤꯉꯩꯗꯗꯤ ꯌꯥꯝꯅ ꯊꯧꯅꯥ ꯐꯕ ꯁꯥꯔꯗꯨꯅ ꯉꯥꯡꯁꯛꯏ꯫ ꯅꯨꯃꯤꯠ ꯇꯥꯈꯤꯗꯨꯅ ꯃꯝꯁꯤꯜꯂꯛꯂꯕ ꯃꯇꯝꯗꯗꯤ ꯃꯍꯥꯛ ꯃꯄꯨꯛꯅꯤꯡꯗꯨ ꯈꯔ ꯈꯔ ꯀꯤꯕ ꯍꯧꯔꯛꯂꯦ꯫ ꯃꯇꯝ ꯑꯗꯨꯗ ꯖꯥꯟ ꯎꯕꯤꯗꯨ ꯂꯥꯛꯂꯦ꯫ ꯃꯥꯏꯕ ꯇꯣꯃꯥꯅ ꯂꯩꯅꯤꯡꯊꯧ ꯁꯅꯥꯃꯍꯤ ꯃꯃꯥꯡꯗ ꯖꯥꯟ ꯎꯕꯤꯗꯨꯒ ꯂꯣꯏꯅꯅ ꯃꯟꯇ꯭ꯔ ꯁꯣꯜꯂꯗꯨꯅ "ꯏꯆꯥꯅꯨꯄꯤꯗ ꯉꯥꯎꯍꯜꯂꯤꯕ ꯂꯥꯏ ꯑꯁꯤ ꯀꯔꯤ ꯂꯥꯏꯅꯣ ꯇꯥꯛꯄꯤꯌꯨ, ꯎꯍꯟꯕꯤꯌꯨ" ꯍꯥꯏꯗꯨꯅ ꯃꯤꯡꯁꯦꯟ ꯑꯃ ꯊꯥꯔꯗꯨꯅ ꯃꯥꯏꯕꯤ ꯑꯗꯨꯕు ꯌꯦꯡꯍꯜꯂꯤ꯫ ꯃꯥꯏꯕꯤ ꯑꯗꯨꯅ ꯂꯥꯛꯂꯦ ꯂꯥꯛꯂꯦ, ꯃꯁꯝ ꯃꯅꯥ ꯏꯐꯥ ꯐꯥꯏ꯫ ꯃꯗꯨꯗ ꯇꯣꯃꯥꯅ "ꯃꯁꯛ ꯁꯦꯡꯅ ꯎꯠꯂꯨ ꯍꯥꯏꯌꯨ, ꯀꯔꯤ ꯄꯤꯖꯔꯒ ꯐꯒꯗꯒꯦ ꯍꯪꯉꯨ" ꯍꯥꯏꯅ ꯍꯥꯏꯔꯛꯈꯤ꯫ ꯃꯥꯏꯕꯤ ꯅꯨꯄꯤ ꯑꯗꯨꯅ ꯍꯥꯏꯔꯛꯏ, "ꯃꯍꯥꯛ ꯃꯀꯣꯛꯇ ꯁꯝ ꯑꯃ ꯌꯥꯜꯂꯤ, ꯃꯈꯨꯠꯇ ꯆꯩꯁꯨ ꯑꯃ ꯄꯥꯏ" ꯍꯥꯏꯔꯛꯈꯤ꯫ ꯃꯗꯨ ꯇꯥꯕꯗꯒꯤ ꯃꯣꯌꯣ ꯑꯁꯨꯝ ꯀꯤꯁꯤꯜꯂꯛꯂꯦ꯫ ꯃꯍꯥꯛ ꯐꯝꯕ ꯉꯝꯗ꯭ꯔꯦ꯫ ꯆꯠꯀꯗꯕꯁꯨ ꯃꯝꯁꯤꯟꯈꯤꯕꯅ ꯀꯤꯔꯦ꯫ ꯃꯃꯥꯏꯗꯨ ꯉꯥꯡꯈꯠꯂꯛꯂꯦ꯫ ꯃꯥꯏꯕꯒꯤ ꯃꯆꯥꯅꯨꯄꯤ ꯃꯣꯔꯥꯟꯕꯤꯒꯤ ꯃꯃꯥꯡꯗꯁꯨ ꯀꯤꯗꯕ ꯁꯥꯔꯗꯨꯅ "ꯈꯨꯔꯥ, ꯑꯩꯍꯥꯛ ꯆꯠꯂꯒꯦ" ꯍꯥꯏꯔꯒ ꯍꯧꯒꯠꯂꯛꯈꯤ꯫ ꯃꯣꯔꯥꯟꯕꯤꯅ "ꯇꯥꯗ, ꯉꯥꯏꯍꯥꯛꯇ ꯐꯝꯕꯤꯈꯣ, ꯌꯦꯡꯂꯤꯕꯁꯤ ꯂꯣꯏꯔꯒ ꯆꯠꯂꯕꯁꯨ ꯌꯥꯕꯗꯨꯕꯨ." ꯃꯣꯌꯣꯗꯨ ꯃꯗꯨꯅ ꯍꯦꯟꯅ ꯀꯤꯈ꯭ꯔꯦ꯫ ꯃꯍꯥꯛꯅ "ꯏꯕꯦꯝꯃ, ꯑꯩꯍꯥꯛ ꯍꯌꯦꯡ ꯑꯃꯨꯛ ꯂꯥꯛꯂꯒꯦ" ꯍꯥꯏꯔꯒ ꯍꯧꯒꯠꯂꯛꯈꯤ꯫ ꯃꯗꯨꯗ ꯃꯣꯔꯥꯟꯕꯤꯅ "ꯇꯥꯗ, ꯑꯩꯍꯥꯛ ꯀꯣꯟꯊꯣꯡ ꯐꯥꯎꯕ ꯃꯩ ꯄꯥꯏꯗꯨꯅ ꯊꯤꯟꯗꯣꯛꯆꯒꯦ." ꯃꯣꯌꯣꯅ ꯀꯤꯗꯕ ꯁꯥꯔꯗꯨꯅ "ꯌꯥꯅꯤꯗ, ꯑꯁꯨꯛ ꯉꯥꯜꯂꯤꯕꯁꯤꯕꯨ" ꯍꯥꯏꯔꯛꯈꯤ꯫ ꯃꯇꯝ ꯑꯗꯨꯗ ꯆꯣꯏꯔꯣꯟ ꯂꯣꯜꯂꯤꯕꯤ ꯃꯣꯔꯥꯟꯕꯤꯒꯤ ꯃꯅꯥꯎꯅꯨꯄꯤꯗꯨꯅ ꯃꯥꯒꯤ ꯐꯃꯨꯡꯗꯒꯤ ꯑꯁꯨꯝꯅ ꯍꯥꯏꯔꯛꯈꯤ, "ꯅꯈꯣꯏꯅ ꯑꯩꯕꯨ ꯀꯧꯕ ꯁꯥꯔꯤ ꯈꯪꯒꯅꯤ, ꯉꯁꯤꯗꯤ ꯂꯝꯍꯦꯟꯕ ꯃꯈꯩ ꯂꯣꯏꯅ ꯆꯥꯔꯒꯦ" ꯍꯥꯏꯅ ꯀꯟꯅ ꯂꯥꯎꯔꯛꯈꯤ꯫ ꯃꯣꯌꯣ ꯃꯁꯝ ꯃꯅꯥ ꯆꯞ ꯌꯨꯡꯉꯤ꯫ ꯃꯍꯥꯛ ꯀꯤꯗꯕ ꯁꯥꯔꯗꯨꯅ ꯃꯄꯥꯟ ꯊꯣꯛꯂꯛꯂꯦ꯫ ꯃꯣꯔꯥꯟꯕꯤꯅ ꯀꯣꯟꯊꯣꯡ ꯐꯥꯎꯕ ꯃꯩ ꯄꯥꯏꯗꯨꯅ ꯊꯤꯟꯗꯣꯛꯄꯤꯒꯦ ꯍꯥꯏꯔꯕꯁꯨ ꯌꯥꯒꯅꯤ ꯍꯥꯏꯗꯨꯅ ꯊꯣꯛꯂꯛꯈꯤꯕꯅꯤ꯫ ꯃꯍꯥꯛ ꯌꯨꯝꯗꯨꯒꯤ ꯙꯔꯤ ꯀꯨꯝꯊꯕ ꯍꯧꯕꯗꯒꯤ ꯃꯃꯤꯠ ꯑꯅꯤꯗꯨ ꯅꯥꯛ ꯌꯦꯠꯇ ꯌꯦꯡꯂꯗꯨꯅ ꯊꯣꯛꯂꯛꯄꯗ
ꯀꯤꯕꯗꯒꯤ ꯃꯈꯣꯡꯗꯨ ꯈꯨꯗꯤ ꯊꯤꯖꯤꯟꯈꯤ꯫ ꯎꯆꯤꯟ ꯑꯁꯤꯅ ꯀꯣꯟꯊꯣꯡ ꯌꯧꯔꯕꯗ ꯃꯍꯥꯛ ꯃꯌꯨꯝ ꯌꯧꯅꯕ ꯆꯦꯜꯂꯒꯦ ꯈꯟꯈ꯭ꯔꯦ꯫ ꯃꯍꯥꯛ ꯀꯤꯅ ꯀꯤꯅ ꯆꯦꯜꯂꯛꯄꯅ ꯂꯝꯈꯥꯡꯗ ꯄꯨꯈ꯭ꯔꯤ ꯑꯆꯧꯕ ꯑꯃ ꯂꯩꯔꯤꯕꯗꯨꯒꯤ ꯃꯅꯥꯛ ꯌꯧꯁꯤꯜꯂꯛꯄꯗ ꯃꯀꯣꯛꯇ ꯁꯝ ꯌꯥꯟꯕꯤ ꯃꯈꯨꯠꯇ ꯆꯩꯁꯨ ꯄꯥꯏꯕꯤ ꯅꯨꯄꯤ ꯑꯃꯁꯨ ꯀꯟꯅ ꯆꯦꯜꯂꯛꯄ ꯍꯦꯛ ꯎꯏ꯫ ꯃꯗꯨ ꯍꯦꯛ ꯎꯕꯗ ꯃꯍꯥꯛ ꯁ꯭ꯋꯥꯏ ꯂꯥꯎꯏ꯫ ꯃꯍꯥꯛ ꯍꯧꯖꯤꯛ ꯀꯔꯤ ꯇꯧꯒꯅꯤ ꯈꯪꯈꯤꯗ꯭ꯔꯦ꯫ ꯒ꯭ꯌꯥꯟ ꯃꯥꯡꯗꯨꯅ ꯂꯥꯛꯂꯤꯕ ꯑꯗꯨ ꯇꯝꯅ ꯀꯟꯅ ꯆꯦꯟꯁꯤꯜꯂꯦ꯫ ꯃꯗꯨꯗ ꯁꯝꯄꯨꯕꯤ ꯑꯗꯨꯁꯨ ꯇꯧꯐꯝ ꯈꯪꯗꯗꯨꯅ ꯄꯨꯈ꯭ꯔꯤ ꯑꯗꯨꯒꯤ ꯑꯀꯣꯏꯕꯗ ꯀꯟꯅ ꯃꯥꯅ ꯇꯥꯅꯕ ꯐꯪꯗꯅꯕ ꯆꯦꯜꯂꯦ꯫ ꯃꯣꯌꯣꯁꯨ ꯒ꯭ꯌꯥꯟ ꯃꯥꯡꯗꯨꯅ ꯀꯟꯅ ꯇꯥꯅꯗꯨꯅ ꯂꯩꯔꯦ꯫ ꯑꯁꯨꯝꯅ ꯃꯈꯣꯏ ꯑꯅꯤ ꯄꯨꯈ꯭ꯔꯤ ꯑꯀꯣꯏꯕꯗꯨ ꯆꯦꯟꯅꯗꯨꯅ ꯂꯩꯔꯕꯗ ꯁꯝꯄꯨꯕꯤꯗꯨ ꯄꯨꯈ꯭ꯔꯤꯒꯤ ꯏꯁꯤꯡꯗ ꯀꯨꯝꯊꯗꯨꯅ ꯄꯨꯈ꯭ꯔꯤꯒꯤ ꯅꯥꯀꯜ ꯑꯃꯗ ꯀꯥꯈꯠꯅꯕ ꯍꯣꯠꯅꯔꯤ꯫ ꯃꯣꯌꯣ ꯍꯦꯛ ꯌꯧꯁꯤꯜꯂꯛꯄꯗ ꯃꯍꯥꯛ ꯄꯨꯈ꯭ꯔꯤꯗ ꯑꯃꯨꯛ ꯍꯟꯅ ꯂꯣꯏꯈꯤꯗꯨꯅ ꯅꯥꯀꯟ ꯑꯃꯗ ꯑꯃꯨꯛ ꯀꯥꯅꯕ ꯍꯣꯠꯅꯩ꯫ ꯑꯁꯨꯝꯅ ꯑꯅꯤꯔꯛ ꯑꯍꯨꯝꯂꯛ ꯍꯣꯠꯅꯔꯕꯗ ꯃꯣꯌꯣꯗꯨ ꯒ꯭ꯌꯥꯟ ꯈꯔ ꯂꯥꯛꯈꯤ꯫ ꯃꯍꯥꯛꯅ ꯈꯜꯂꯤ, ꯃꯁꯤꯕꯨ ꯂꯥꯏ ꯍꯥꯏꯕꯗꯨꯔꯥ? ꯂꯥꯏ ꯑꯣꯏꯔꯕꯗꯤ ꯃꯥꯡꯈꯤꯅꯤ, ꯂꯥꯏ ꯅꯠꯇ ꯃꯥꯜꯂꯦꯗ꯫ ꯂꯥꯏ ꯑꯣꯏꯔꯕꯁꯨ ꯐꯥꯔꯒꯦ ꯈꯟꯈ꯭ꯔꯦ꯫ ꯄꯨꯈ꯭ꯔꯤꯗꯒꯤ ꯀꯥꯅꯕ ꯍꯣꯠꯅꯔꯤꯕ ꯑꯗꯨꯁꯨ ꯌꯥꯝꯅ ꯋꯥꯔꯦ꯫ ꯃꯃꯩꯊꯪꯗ ꯃꯍꯥꯛ ꯂꯥꯏꯔꯥꯏ ꯃꯅꯥꯛꯇ ꯅꯞꯇꯨꯅ ꯂꯩꯔꯦ꯫ ꯑꯃꯨꯛ ꯍꯟꯅ ꯂꯣꯏꯊꯣꯛꯄ ꯇꯧꯗ꯭ꯔꯦ꯫ ꯃꯣꯌꯣꯅ ꯆꯪꯁꯤꯜꯂꯛꯇꯨꯅ ꯃꯅꯥꯛꯇ ꯂꯦꯞꯂꯦ꯫ ꯃꯗꯨꯗ ꯄꯨꯈ꯭ꯔꯤꯗ ꯂꯩꯔꯤꯕ ꯑꯗꯨꯅ ꯃꯣꯌꯣꯕꯨ ꯌꯦꯡꯂꯒ ꯇꯞꯅ ꯍꯥꯏꯔꯛꯏ, ꯑꯩ ꯌꯥꯝꯅ ꯋꯥꯔꯦ, ꯈꯔ ꯆꯤꯡꯈꯠꯂꯨ ꯍꯥꯏꯗꯨꯅ ꯃꯈꯨꯠꯇꯨ ꯇꯤꯡꯊꯣꯛꯂꯛꯈꯤ꯫ ꯃꯗꯨꯗ ꯃꯣꯌꯣꯗꯨ ꯑꯩ ꯂꯣꯏꯔꯦꯗꯅ ꯈꯟꯗꯨꯅ ꯀꯤꯅ ꯀꯤꯅ ꯃꯈꯨꯠꯇꯨ ꯄꯥꯏꯗꯨꯅ ꯆꯤꯡꯈꯠꯂꯤ꯫ ꯃꯗꯨꯗ ꯅꯨꯄꯤ ꯑꯗꯨꯅ ꯍꯥꯏꯔꯛꯏ, ꯏꯕꯨꯡ, ꯑꯩꯕꯨ ꯆꯤꯡ ꯂꯝꯕꯤ ꯌꯧꯒꯗꯕ ꯑꯃꯨꯛꯇ ꯇꯥꯛꯄꯤꯌꯨ, ꯑꯩꯍꯥꯛ ꯆꯤꯡꯃꯤꯅꯤ꯫ ꯃꯣꯌꯣꯅ ꯃꯤꯅꯤ ꯈꯪꯂꯛꯇꯨꯅ ꯀꯔꯤꯒꯤꯅꯣ ꯅꯪꯅ ꯑꯩꯕꯨ ꯎꯔꯒ ꯆꯦꯜꯂꯤꯕꯗꯤ ꯍꯪꯂꯛꯈꯤ꯫ ꯅꯨꯄꯤ ꯑꯗꯨꯅ ꯑꯩꯅ ꯄꯨꯔꯤꯕꯁꯤ ꯀꯅꯤ ꯈꯔꯒ ꯒꯟꯖꯥꯒꯅꯤ꯫ ꯅꯤꯡꯊꯧꯒꯤ ꯃꯅꯥꯏ ꯈꯔꯅ ꯑꯩꯕꯨ ꯐꯥꯒꯗꯕꯒꯤ ꯇꯥꯟꯅꯔꯛꯄ ꯑꯗꯨꯗ ꯅꯍꯥꯛꯄꯨ ꯅꯤꯡꯊꯧꯒꯤ ꯃꯤ ꯑꯣꯏꯔꯕꯣꯏ ꯅꯤꯡꯗꯨꯅ ꯑꯩꯅ ꯆꯦꯜꯂꯤꯕꯅꯤ꯫ ꯃꯈꯣꯏ ꯌꯧꯔꯛꯇ꯭ꯔꯤꯉꯩꯗ ꯑꯩꯕꯨ ꯂꯝꯕꯤ ꯑꯗꯨ ꯇꯥꯛꯄꯤꯌꯨ ꯍꯥꯏꯔꯛꯈꯤ꯫ ꯃꯗꯨꯗ ꯃꯣꯌꯣꯅ ꯆꯤꯡ ꯆꯪꯐꯝ ꯂꯝꯕꯤ ꯑꯗꯨ ꯐꯥꯎꯕ ꯆꯠꯃꯤꯟꯅꯗꯨꯅ ꯇꯥꯛꯄꯤꯔꯦ꯫ ꯃꯗꯨꯗ ꯅꯨꯄꯤ ꯑꯗꯨꯅ, ꯏꯕꯨꯡ, ꯑꯩꯒ ꯂꯣꯏꯅꯅ ꯉꯁꯤ ꯑꯩꯒꯤ ꯌꯨꯝ ꯇꯥꯟꯅ ꯆꯠꯃꯤꯟꯅꯔꯁꯤ꯫ ꯌꯨꯝ ꯌꯧꯔꯒ ꯑꯍꯥꯎꯕ ꯊꯣꯡꯗꯨꯅ ꯆꯥꯃꯤꯟꯅꯔꯒ ꯅꯣꯡꯉꯥꯜꯂꯒ ꯅꯌꯨꯝꯗ ꯆꯠꯈꯣ, ꯌꯥꯕ꯭ꯔꯥ ꯍꯪꯂꯛꯈꯤ꯫ ꯃꯗꯨ ꯇꯥꯔꯒ ꯃꯣꯌꯣꯗꯨ ꯃꯥꯅ ꯍꯥꯏꯔꯤꯕꯁꯤ ꯉꯁꯥꯏ ꯍꯥꯏꯍꯧꯕ ꯂꯝꯍꯦꯟꯕ ꯃꯈꯩ ꯂꯣꯏꯅ ꯆꯥꯔꯒꯦ ꯍꯥꯏꯕꯗꯨ ꯅꯤꯡꯁꯤꯡꯂꯛꯈꯤ꯫ ꯃꯍꯥꯛ ꯌꯥꯝꯅ ꯀꯤꯔꯗꯨꯅ ꯍꯣꯏ ꯃꯥꯏ ꯀꯔꯤꯃꯠꯇ ꯍꯥꯏꯔꯝꯗꯅ ꯆꯦꯟꯕ ꯍꯧꯔꯛꯂꯦ꯫ ꯃꯥꯅ ꯆꯦꯟꯈꯤꯕ ꯑꯗꯨꯗ ꯁꯝ ꯌꯥꯟꯕꯤ ꯑꯗꯨꯁꯨ ꯃꯥꯕꯨ ꯐꯥꯅꯕ ꯇꯥꯟꯅꯔꯛꯂꯤꯕꯁꯤꯡ ꯑꯗꯨ ꯂꯥꯛꯂꯕꯣꯏ ꯅꯤꯡꯗꯨꯅ ꯃꯥꯒꯤ ꯃꯇꯨꯡ ꯑꯃꯨꯛ ꯏꯟꯗꯨꯅ ꯆꯦꯜꯂꯛꯂꯦ꯫ ꯃꯗꯨ ꯎꯕꯗꯒꯤ ꯃꯣꯌꯣ ꯀꯤꯈꯤꯕꯅ ꯂꯣꯏꯔꯦ꯫ ꯈꯣꯟꯖꯦꯜ ꯐꯥꯏꯕ ꯃꯈꯩ ꯍꯣꯏ ꯃꯥ ꯍꯥꯏꯔꯗꯨꯅ ꯀꯟꯅ ꯆꯦꯜꯂꯛꯂꯦ꯫ ꯅꯨꯄꯤ ꯑꯗꯨ ꯇꯥꯟꯅꯕ ꯐꯪꯗ꯭ꯔꯕꯗ ꯂꯩꯍꯧꯔꯦ꯫ ꯃꯌꯨꯝ ꯌꯧꯔꯕꯗ ꯃꯆꯥꯒꯤ ꯈꯣꯟꯖꯦꯜ ꯃꯥꯜꯂꯤ ꯈꯟꯗꯨꯅ ꯃꯩ ꯄꯨꯊꯣꯛꯇꯨꯅ ꯃꯄꯥꯟꯗ ꯊꯣꯛꯂꯛꯄꯗ ꯃꯣꯌꯣ ꯀꯤꯕꯅ ꯃꯃꯥꯕꯨ ꯎꯗꯅ ꯏꯃꯨꯡꯗ ꯆꯦꯟꯁꯤꯟꯈꯤ꯫ ꯃꯃꯥ ꯑꯗꯨꯅ ꯀꯔꯤ ꯇꯧꯔꯕꯒꯦ ꯍꯪꯕꯗ ꯃꯣꯌꯣꯅ ꯁꯣꯔ ꯊꯕꯦꯠ ꯊꯕꯦꯠ ꯇꯧꯅ ꯍꯥꯏꯔꯛꯈꯤ, ꯁꯝꯄꯨꯕꯤ, ꯁꯝꯄꯨꯕꯤ꯫ ꯋꯥꯗꯨ ꯇꯥꯔꯒ ꯃꯃꯥ ꯑꯗꯨꯅ, ꯏꯆꯥꯁꯦ ꯂꯥꯏ ꯐꯠꯇꯕ ꯑꯣꯡꯅꯔꯦ ꯈꯟꯗꯨꯅ ꯃꯩ ꯍꯧꯒꯠꯇꯨꯅ ꯃꯩ ꯀꯥꯟꯊꯣꯛꯍꯟꯈꯤ꯫ ꯃꯣꯌꯣꯗꯨ ꯅꯤꯡꯁꯤꯡ ꯇꯨꯝꯕ ꯌꯥꯈꯤꯗꯦ꯫ ꯃꯇꯝ ꯈꯔ ꯂꯩꯔꯒ ꯅꯣꯡꯃ ꯃꯣꯔꯥꯟꯕꯤ ꯊꯦꯡꯅꯈꯤ꯫ ꯃꯣꯔꯥꯟꯕꯤꯅ, ꯇꯥ ꯃꯣꯌꯣ, ꯀꯔꯤ ꯇꯧꯔꯕꯒꯦ ꯑꯩꯈꯣꯏꯗ ꯀꯥꯛ ꯆꯠꯊꯣꯛꯄꯤꯔꯛꯈꯤꯗ꯭ꯔꯦ? ꯃꯣꯌꯣꯅ ꯍꯥꯏꯐꯦꯠ ꯏꯀꯥꯏꯔꯞ ꯇꯧꯅ ꯅꯈꯣꯏꯒꯤ ꯁꯝꯄꯨꯕꯤꯗꯣ ꯍꯥꯏꯔꯛꯏ꯫ ꯃꯣꯔꯥꯟꯕꯤꯅ ꯍꯥꯏꯔꯛꯈꯤ, ꯍꯧꯖꯤꯛꯇꯤ ꯁꯝꯄꯨꯕꯤꯗꯨ ꯂꯩꯇ꯭ꯔꯦ, ꯃꯥꯏꯕꯤ ꯑꯗꯨꯅ ꯃꯆꯤꯟꯖꯥꯛ ꯄꯤꯗꯨꯅ ꯆꯠꯈ꯭ꯔꯦ, ꯏꯅꯥꯎꯅꯨꯄꯤꯗꯨ ꯍꯧꯖꯤꯛꯇꯤ ꯐꯔꯦ꯫ ꯃꯗꯨ ꯇꯥꯔꯒ ꯃꯣꯌꯣꯅ ꯀꯔꯤ ꯀꯔꯤ ꯄꯣꯠ ꯄꯤꯈꯤꯕꯒꯦ ꯍꯪꯂꯛꯈꯤ꯫ ꯃꯣꯔꯥꯟꯕꯤꯅ, ꯑꯗꯨꯕꯨꯔꯣ, ꯁꯝ ꯑꯃꯅꯦ, ꯆꯔꯨꯅ ꯁꯥꯕ ꯃꯤ ꯑꯃꯗ ꯐꯤꯃꯨꯅ ꯁꯦꯠꯂꯒ ꯁꯝ ꯑꯗꯨꯗ ꯄꯅꯥꯎ ꯁꯤꯡꯅꯥꯎ ꯍꯤꯗꯥꯛ ꯃꯅꯥ ꯈꯔ, ꯍꯩꯔꯝ ꯇꯔꯦꯠ ꯂꯩꯔꯝ ꯇꯔꯦꯠ ꯀꯔꯤ ꯀꯔꯤꯅꯣ ꯃꯥꯏꯕꯤ ꯑꯗꯨꯅ ꯍꯥꯞꯇꯨꯅ ꯑꯩꯈꯣꯏꯒꯤ ꯑꯋꯥꯡꯗ ꯂꯩꯔꯤꯕ ꯄꯨꯈ꯭ꯔꯤ ꯑꯆꯧꯕ ꯑꯗꯨꯒꯤ ꯃꯅꯥꯛꯇ ꯊꯥꯗꯣꯛꯎꯏ꯫ ꯃꯈꯨꯠꯇꯁꯨ ꯆꯩꯁꯨ ꯑꯃ ꯄꯥꯏꯍꯟꯗꯨꯅ ꯄꯨꯖꯥ ꯇꯧꯈꯤ꯫ ꯑꯗꯨꯗꯒꯤꯗꯤ ꯑꯗꯨꯝ ꯐꯔꯦ꯫ ꯃꯗꯨ ꯇꯥꯕꯗ ꯃꯣꯌꯣꯅ ꯈꯜꯂꯤ, ꯅꯍꯥꯟ ꯑꯩꯅ ꯊꯦꯡꯅꯈꯤꯕꯗꯨ ꯃꯐꯝ ꯑꯗꯨꯗ ꯄꯣꯠꯁꯤꯡꯗꯨ ꯊꯥꯗꯣꯔꯛꯀꯅꯤ ꯈꯪꯕꯗꯒꯤ ꯁꯝꯄꯨꯕꯤ ꯑꯗꯨꯅ ꯉꯥꯏꯗꯨꯅ ꯂꯩꯕ ꯑꯣꯏꯕ ꯇꯥꯔꯦ꯫ ꯀꯌꯥꯗ ꯉꯛꯈ꯭ꯔꯕ ꯂꯥꯏꯅꯣ! ꯃꯥꯅꯁꯨ ꯑꯩꯕꯨ ꯃꯥꯒꯤ ꯌꯨꯝꯗ ꯆꯠꯇꯨꯅ ꯑꯍꯥꯎꯕ ꯊꯣꯡꯗꯨꯅ ꯆꯥꯃꯤꯟꯅꯔꯨꯁꯤ ꯀ ꯍꯥꯏꯗꯨꯅ ꯑꯩꯕꯨ ꯄꯨꯅꯕ ꯍꯣꯠꯅꯕ ꯁꯥꯔꯤ꯫ ꯍꯦꯔꯥ,
माबो फादुना थमलमलबदि फगदबनी वहीदु खरा मोरानबिना तारादुना हायरखी होय बुंगो नंगना अमुक फादुना लौगदबगी सरुक इरेम लेमना लाक्सगे करी थोई खंदुना हायरिबनो निपादी थोक्सद्रगा हायरखी मधु मोयोना तारगा चुमी नंग हायरिबदु अइना निपा थोलमलबदि मा खंगलमगदबनी वादु तारगा मोरानबिना मंगोंदा हायरिबनी खंजदुना हायरी होय बुंगो नाबुकचेंदा सेंगु नंगना अमुक फाबिद्रबसु इसाना याना नतुंग इंजगे हायरगा चटखी मोयोना खली अइनदि मंगोंदा हायबा इकायदुना लेबनी अदुबु मानदि अइबु हाना याबिदुना लेरमले आसुमना लेरकपना नोंगमा मोयो खोइगी खा थंगबदा लेबा युम अमदा मी अमा सिरे माक यामना कीरमी अवांग थंगबदा लेबा अहन पुंग यैबा अमासु लेरमी महांगना सिबदुगी इमुंगदा चतुना नुमित खुदिंगी कर्मगी वा तानबा चली नुमित अदो मोयो चाथोकलुबदगी ममसिन खिदुना केरक्तुना मयुम यौनबा कन्ना सेलई माना लाक्लिबा लंबी असि मखोय मयामना सानाफम ओइबा लंबीनी मयुम यौरमदायदा खोंबान अमा लेरमी माना कीना कीना सेलक्पदा खोंबान अदुदा तासन्दुना लेरे मतम अदुदा पुंग यैबनी पादुसु असिफम युमदुदा चलुबदगी अमंबा लंबी अदुदा लाक्लमी महांगना मचिंदा पुंगी पुंगलोन हायरदुना ममोन यामना नुंगाइना लाक्लमी माना खोंबानदु कानबा चोंगलक्पदा खोंबान मनुंगदा लेरिबा मोयोना निपादुगी मखोंग अमा ताप फारगा सिंगसेले मा हौजिक खोंबाना तासिंदुना मोयोना फादुना थमख्रे निपा पुंगयैबा अहलदु अमंबदुदा मफम खंगदना फाबदुदा पाखतख्रे मांगना करिनो तौरिबसिबु खंदुना मफम खंगदना हो अइबु कनबियु हाइना लाउरगले महा ज्ञान मांगख्रे मदुदा मोयोना निपादु थनमलगा खोंबान काखतुना लागले निपादुना लाउरपदु मोयोगी ममाना तारदुना मई पुथोक्तुना कना कना लेबगी खोंबान मी तादुना लेरे अमुक्ता थोकपिरो हाइदुना लाउरखी मदु ताबदा युमथंगनबसिंग सेंथोंगनरक्तुना पुंग यैबा अहन अदुबु लौखतपीरे मयामना करम तौरिबनो हंगलकपदा पुंग यैबदुना ज्ञान अमुक अमुक मांगलदुना हायरखी करिनु खंगे अइना खोंगमान कालकपदा मी मानबा अमना अइगे खोंग असि फादुना सिंगथखी माना अइबु थादो हायबा यादि कना कोंदुना थमखी वासु ngang अहा ज्ञान मांगदुना थवाय असि मांगबा तारे खंदुना मयाम तानबा लाउरक्लिबसिनी खरा लाउरमलगा अहा ज्ञान मांगख्रे मीरा लायरा करिसु खंगौद्रे हायरखी मतम असिदा मोयोदी मयुमदा तुमिना संखिदुना तुमिना तुमसिनदुना लेरमी नुमित अदुदगी अहन अदु अनाबो ओइदुना मपुनसि तेनखी आसुमना लेरकपना मतम खरागी मतुंगदा मोयोना नोंमा नुमिदांग वायरममा सिंयागे लंबीदा साथोरकपदा नहान पुखरीदा थेंगनखिबा संपुबी नुपीदु थेंगनरे नुमितुसु नुपी अदु मागी करबारगी पोचिंग पुदुना लाक्लमी मधु उबदा मोयोना खली मसीगी नुपी संपुबीसी मोरानबिगी मपाना सरुना सादुना पुखरी मपानदा थादोखिबा लाइदुनी ngasiदी खंगनी माबु हेक्ता फारगे माना कोइसा चतुना मीदा चंगदुना माचिंजाक तांदुना चारिबनी माना सोइबु मागिदा चलुसी अहावबा चारुसी का हायरदना नंग ngasiदी खंगनी खंदुना लेरमी नुपी अदुना मनाक नक्सिलपा मतमदा संपुबी नुपीदु मंगोना मुना येंगलदुना हायरखी नाकु नहान आइगा पुखरी मपान थेंगनखिबदु नत्रा नहानदि अहन ओइन उइ ngasiदी नहा ओइरमले मदु ताबदा मोयोना सोइद्रे कया मया हायरिबनो खंदुना चेनसेलक्तुना संपुबी नुपी अदुगी मख्वांगदा कोलदुना हायरखी ngasiदी नहाकबु थादोकलरोय फादुना पुरनी संपुबीना हायरी आइबु थादोकपियु ननाय आइदी पोसिंग असि योनजरगा इसासिंबु थाक्सरिबनी निंगथौगी मनाय ngamba ननाय नुपीबु कनबियु अयाक मतुंग अमुक हना निंगथौना यादबा थब अमता तौजररोय आइबु नुंगसिबियु हायजरखी मोयोना नंग पुरीबसि करी करिनो येंगे हायरखी संपुबीना येंबियो ngamba आइना पुरीबसि कानी हायबदुगा गंजा हायबदुगनी
Masi aina lona yonjaraga isasingbu thaksaribani. Moyona yengbada moran bina nahan haikhiba hairam lairam pukyu layu kari amata yauramdrabada mana hairibasi sumba tai khanduna sasaro thadorakhi. Maduda champubi aduna kanidu matum macha ama masi angambana kariguma matamda kanarakani masi yamna section thamu hairaga pirakhi. Moyona hangki masina kari kanagadoribano. Nupi aduna khumi masi yamna kanaba poni kariguma matamda tumba yaraktaba matamda masi kharadang sarabadi tumba yagani hiram khudimagda kanaba poni. Moyona phina phajana section yomsinduna kisinduna kana khangandana thamki. Mahak thabak amata sudana koisa chatuna lairakpasida mama lukhrabi aduna yamna mathwai nungairamdi. Mama na masabu yenglaga mathwai nungaitana he hai. Ima ibungo ngahakpu khara gyan taroba. Ima laitraba kanda nangna tahugaduribasibu khallubada ima hadi awaba oiredo. Mama na magi da makhaduna kaptuna lairibadu uraga moyona mamagi manakta sangsilaktuna ima kari taurabage kari gidama kaplibano hanglakhi. Mama aduna hairi nama aidi isa pokshabadagi pele migi masana maram moktuna mama mapana haibi induna afaba thabak tawi laibak thibi aigidi ipuroibasu nauna senakhre aduga isa amatang laijaba sisu ngasi phawba afaba thabak amata tawkhiba leitri. Ahlaman manak phamduna laipung phamu haibasu yade on thona thina tambiram khreda aigi laibak se hairaga hingna kaptuna lei. Madu uraga moyona khali ima sinaibu laipung phamu haiba yade khanduna saure. Ima na haiba ilage lamlong ahung phangmada lairiba laipung achauba sigi manakta khongnang pambi achauba amasu hauri. Laipung sigi mathaksi phandoktuna phamlage khankhre. Mana numit kudingi maphamduda sangana saraga numit taramdai phawba hek phammi. Mama aduna nangna salibasi kadaidano kari tauribano hanglakhi. Moyona imana sangat taudi laipung phamde haibaduda aihak laipung phamba chatlibani haiki. Masagi wa taraga mama adu yamna haraurami. Isasi gyan khara taraklagani mana laipung phamduna mayamna ngangnaribadu tajarabadi mirak tilagani khanduna haraujaki. Mana phamliba laipung adudi mi kana amata sangnadaba mafam aduda changluba mi khudimang ngawba phaiba chiba naba thokpa mafamni. Aduna mafam adubu mi singna layam punpham saroi thokphamni khanaduna lairibani. Adubu moyona mamana laipung phamde gyan tasinadi afaba thabak tawde haina ngangbaduda mahangna mamana haraunaba laipung phamlage khanduna achauba laipung khanduna mana mafam asida numit khudingi phamlibani. Mahangna laipung asida numit khudingmaki phamduna lairakpada nongmadi mahak tumninglak tumthakhi. Magi mamang aduda nupi ama laktuna hairakhi. Nangna numit khudingi aigi thakda phamjanduna laibaduda aihak yamna ware. Aihak wa haige taw aide haujik lengba watpa ngamdre. Aduna aina haiba wa amatang nangna elu. Isa punamaksidi laigi laiwana phajandana aibu thambire. Aduna ithau tawba ngamdre. Nangna phamlibadugi makhada khara hotoklaga irang langba siba ngamdaba mit ani khak nangna thengnagani. Madu nangna kaihandana lauthoklaga nangi nanakta section thamu. Nangna satpa khotpa tauningma khudingmakta maduda hangu mana soidana talakani. Aidi siba naide adubu taibang miuiba singi manungdigi laiwa haiba athoiba mi yauramduna aibu mafam masida hatuna makak taret thona kaklaga laput kahanduna sari wasakna handuna thamkhibadagi upai leitre. Aduna nangna mit anisidang lokthok piraga nangna aibu irat puja tawduna thamu. Adu oirabadi nangna pamba khudingma aina takani hairakhi. Moyo mikap tholakpada karino hairamliba sibu khanduna mana hek phamba maphamduda hotoktuna yengbada ithen thena langkhraba taru na pangba mit ani khak thengnare.
Mit ani du hek thengnabaga moyona mit ani sidi haujikta kothoklaga thambagum taru ukhi. Mana madubu khungat charaga magi purik khawda hapchele. Maduda mit aduna ngangbagi mawongda hairakhi. Nahangna aibu nangi imungda pusenganu nangi ingkonda sang macha amada saduna aibu thamu kana khanganganu. Nangna satpa khotpa khudingmakta aiga loinana chatlibani khallu. Nangna sari thakliba punamak aiga saminaribani ningu. Matam punamakta nangi nating pangani hairakhi. Madu tabda moyo adu thuna mit ani du puduna mayumda lagle. Mana thuna magi ingolda sang macha ama sare. Aduga mit ani dubu kana khangandana kongaugi koktada phi phajana tharaduna madubu hapchillaga phumduna thamkhre. Masana tauribadu mamaduna uraga yamna haraujaki. Isadi laibung phamduna mirak tinbadagi lainingba haurakle. Imagi thamoi nungairi. Hayengdagi di imana isana ningliba lai asigi puja tawba hauragani haiduna. Mama aduna sangdugi mamangdu khara phandoktuna teithokcharaga numit khudingi hailei kachaduna puja tawba haurakle. Nongma moyogi mamangda mit aduna hairakhi. Moyo nangna kongaugi koktada aibu hapchenduna thamlibadu tawganu. Nangna chapu ahingba macha amada phiron ahum manga natraga tarena tharaga phiron ahumna kuptuna aibu thamu. Chapu dusu makum khumu. Adu oirabadi laipangna suanba ngamloi hairakhi. Maduda moyona chapu ahingba makumga konana leiruduna mana hairiba sing adu tawraga phumduna puja tawkhi. Mahak haujikti chathokidre. Mamadu yamna haraure. Asumna lairakpada nongma laiba adugi ningthaugi sawon tongwa manai singna paujelakhi. Laibaga asida lairiba maiba khangbasing pomnamak taw nakoi punamak ningthaugi konungda karaktuna maharani na nariba se layengadobani. Maharani bu phanbani pa adudi mana sauna pigani. Marau masing pigani. Sana lupa pigani lauthorakhi. Madu tabada moyo adu aidi kari sukhangdi. Adubu satpadi saningkhreda khali. Maduda magi mit aniduna magi wakhaldu urami. Numit adugi ahingda moyogi mamangda mit aduna hairakhi. Nahangna madugi damagna thwai karigi wari bano. Makogi anabadudi hingsabi nungsitna tawbani. Aduna nangna kurau angobagi una pung masa masaw. Pung maina langja mauna tingu. Kaamna utingi ina kap thaw. Aduga konong adu de yayu. Anak pada lairamba hingsabi satpi punamang laktuna jagoi saragani hairakhi. Maduda satli biduna khara lamna laikiduna nangi pungi pungkhon tadrabadi. Nahangna sorokta chattuna pung adu yaiduna chatlu. Adum tawrabadi hingsabi haibi punamak pungkhon tabada nangi natung enduna jagoi saduna lakani. Aduga makhoidu phanaba hidak singsu takhi. Makeup thoktuna nongalabada mahangna kurau angauba ma yanduna punga masare. Matamdu langja hairiba useksi yamna marang kaina lairami. Mahangna sana siba amada nongma mana sampubidagi phangauba kani adu tangkhai ama sadong mapum amada hapchenduna thamle. Langja sing aduna sangi apumbadu ubada harauna jakhi. Maduda langja amadi mana kani hapkiba sadongdu punna yosenkhi. Ngahak lairaga langja do lektharakhi. Magi madaudu ubada ataidu painakri. Mana sangsentuna langja du phaduna maun laure. Maduna nungsayaiduna kanghallaga pungmai semle. Utingi ina pungi kap thare. O hidak mahina makutta luptuna kanghalle. Mahak konung karagi khanduna khawamada magi khulai singadu hapchillaga mama khurumjaraduna konungi damak jata tawrakle. Asomdana maharani adu kanagumba arakpa maiba matana phanba ngamdrabada ningthau adu yamna mathwai nungaitana leirami. Moyona sanathong yoraklabada thongsangba singda ayak amuktang konung sangjage hairakhi.
ꯊꯣꯡꯁꯪꯕꯁꯤꯡꯗꯨꯅ ꯅꯍꯥ ꯄꯥꯈꯪ ꯑꯗꯨꯅ ꯀꯣꯅꯨꯡ ꯆꯪꯒꯦ ꯍꯥꯏꯔꯛꯄꯗꯨꯗ ꯃꯈꯣꯏꯅ ꯍꯪꯂꯛꯈꯤ, ꯏꯕꯨꯡꯉꯣ, ꯅꯪꯅ ꯀꯔꯤ ꯃꯔꯝꯒꯤꯗꯃꯛ ꯀꯣꯅꯨꯡ ꯆꯪꯒꯦ ꯍꯥꯏꯔꯤꯕꯅꯣ? ꯃꯣꯌꯣꯅ ꯍꯥꯏꯖꯔꯛꯈꯤ, ꯏꯌꯥꯝꯕ ꯈꯣꯏ, ꯑꯩꯍꯥꯛ ꯃꯍꯥꯔꯥꯅꯤ ꯂꯥꯌꯦꯡꯕ ꯂꯥꯛꯂꯤꯕꯅꯤ꯫ ꯃꯗꯨꯗ ꯊꯣꯡꯁꯪꯕꯁꯤꯡ ꯑꯗꯨꯅ ꯑꯗꯨ ꯑꯣꯏꯔꯕꯗꯤ ꯏꯕꯨꯡꯉꯣ, ꯑꯩꯈꯣꯏ ꯅꯤꯡꯊꯧꯒꯤ ꯌꯥꯊꯪ ꯑꯃꯇꯪ ꯂꯧꯔꯨꯈꯤꯒꯦ, ꯅꯍꯥꯛ ꯉꯥꯏꯍꯥꯛꯇꯪ ꯂꯩꯔꯝꯃꯨ ꯍꯥꯏꯔꯒ ꯊꯣꯡꯁꯪꯕ ꯅꯤꯄꯥ ꯑꯃ ꯅꯤꯡꯊꯧꯒꯤ ꯃꯅꯥꯛꯇ ꯆꯪꯈꯤꯗꯨꯅ ꯊꯣꯡꯗ ꯅꯍꯥ ꯄꯥꯈꯪ ꯑꯃ ꯃꯍꯥꯔꯥꯅꯤꯕꯨ ꯂꯥꯌꯦꯡꯖꯒꯦ ꯍꯥꯏꯗꯨꯅ ꯂꯥꯛꯍꯧꯏ, ꯃꯥꯕꯨ ꯊꯥꯖꯤꯟꯖꯔꯛꯎꯔꯥ ꯍꯪꯒꯠꯆꯈꯤ꯫ ꯋꯥꯗꯨ ꯇꯥꯔꯒ ꯅꯤꯡꯊꯧꯅ ꯊꯨꯅ ꯊꯥꯖꯤꯜꯂꯛꯎ ꯍꯥꯏꯔꯛꯈꯤ꯫ ꯅꯤꯡꯊꯧꯒꯤ ꯌꯥꯊꯪ ꯃꯇꯨꯡ ꯏꯟꯅ ꯃꯣꯌꯣꯕꯨ ꯅꯤꯡꯊꯧꯒꯤ ꯃꯅꯥꯛꯇ ꯊꯥꯖꯤꯟꯈꯤ꯫ ꯃꯥꯅ ꯅꯤꯡꯊꯧꯕꯨ ꯈꯨꯔꯨꯝꯖꯈꯤ꯫ ꯅꯤꯡꯊꯧ ꯑꯗꯨꯅ, ꯏꯕꯨꯡꯉꯣ, ꯅꯪꯕꯨ ꯀꯔꯤ ꯅꯃꯤꯡ ꯀꯧꯕꯒꯦ, ꯀꯗꯥꯏꯗꯒꯤꯅꯣ ꯍꯪꯂꯛꯈꯤ꯫ ꯃꯣꯌꯣꯅ, ꯂꯥꯏꯅꯤꯡꯊꯧ, ꯅꯅꯥꯏ ꯑꯩꯒꯤ ꯃꯤꯡꯗꯤ ꯃꯣꯌꯣ ꯀꯧꯖꯩ, ꯑꯔꯥꯞꯄ ꯈꯨꯡꯒꯪ ꯑꯃꯗꯒꯤꯅꯤ ꯈꯨꯝꯖꯔꯛꯈꯤ꯫ ꯅꯤꯡꯊꯧ ꯑꯗꯨꯅ ꯃꯥꯕꯨ ꯀꯌꯥ ꯊꯥꯖꯔꯝꯗꯦ꯫ ꯃꯍꯥꯛ ꯑꯁꯤꯅꯕꯨ ꯑꯅꯥꯕꯁꯤ ꯐꯍꯟꯕ ꯉꯝꯒꯗ꯭ꯔꯥ? ꯈꯨꯡꯒꯪ ꯈꯨꯡꯒꯪꯗꯒꯤ ꯑꯍꯩ ꯑꯍꯩꯕꯁꯤꯡꯅ ꯐꯍꯟꯕ ꯉꯝꯗ꯭ꯔꯕꯁꯤꯗ ꯃꯥꯅ ꯀꯔꯝꯅ ꯐꯍꯟꯒꯗꯣꯔꯤꯕꯅꯣ ꯈꯟꯗꯨꯅ ꯂꯩꯈꯤ꯫ ꯃꯗꯨꯗ ꯃꯣꯌꯣꯅ, ꯅꯤꯡꯊꯧ ꯑꯁꯤꯅ ꯑꯩꯕꯨ ꯀꯌꯥ ꯊꯥꯖꯗ꯭ꯔꯦ, ꯑꯗꯨꯕꯨ ꯑꯅꯥꯕꯁꯤꯗꯤ ꯑꯩꯅ ꯌꯦꯡꯗꯕ ꯌꯥꯗꯦ ꯈꯟꯗꯨꯅ ꯂꯩꯈꯤ꯫ ꯅꯤꯡꯊꯧ ꯑꯗꯨꯅ ꯀꯌꯥ ꯊꯥꯖꯗ꯭ꯔꯕꯁꯨ, ꯃꯥꯏꯕ, ꯀꯔꯤ ꯀꯔꯤ ꯄꯨꯖꯥ ꯇꯧꯒꯅꯤ ꯍꯪꯂꯛꯈꯤ꯫ ꯃꯣꯌꯣꯅ, ꯂꯥꯏꯅꯤꯡꯊꯧ, ꯉꯁꯤꯗꯤ ꯈꯔ ꯊꯦꯡꯂꯦ, ꯍꯌꯦꯡ ꯅꯣꯡꯉꯥꯜꯂꯒ ꯀꯣꯅꯨꯡꯒ ꯊꯪꯅꯕ ꯈꯨꯟ ꯈꯔ ꯆꯠꯄ ꯉꯝꯕ ꯈꯔ ꯆꯠꯇꯨꯅ ꯑꯅꯥꯕ ꯌꯦꯡꯕ ꯍꯧꯖꯔꯒꯦ, ꯉꯁꯤꯗꯤ ꯄꯣꯊꯥꯔꯁꯤ ꯍꯥꯏꯖꯔꯛꯈꯤ꯫ ꯅꯤꯡꯊꯧ ꯑꯗꯨꯅ ꯈꯜꯂꯤ, ꯀꯔꯤ ꯂꯥꯌꯦꯡꯅꯣ? ꯑꯅꯛꯄꯗ ꯂꯩꯔꯤꯕ ꯈꯨꯡꯒꯪꯁꯤꯡ ꯑꯁꯤ ꯃꯥꯅ ꯆꯠꯄ ꯉꯝꯕ ꯆꯠꯇꯨꯅ ꯍꯧꯔꯒꯦ ꯍꯥꯏꯔꯤꯕꯁꯤꯕꯨ ꯈꯟꯈꯤ꯫ ꯅꯣꯡꯉꯥꯜꯂꯕꯗ ꯃꯣꯌꯣꯗꯨ ꯃꯁꯥ ꯃꯎ ꯁꯦꯡꯗꯣꯛꯇꯨꯅ ꯃꯐꯤ ꯃꯔꯣꯟ ꯁꯦꯠꯆꯤꯟꯗꯨꯅ ꯃꯥꯒꯤ ꯈꯥꯎꯗꯒꯤ ꯄꯨꯡ ꯑꯗꯨ ꯄꯨꯊꯣꯛꯇꯨꯅ ꯄꯥꯏꯔꯒ, ꯅꯅꯥꯏ ꯑꯩꯍꯥꯛ ꯑꯅꯥꯕ ꯌꯦꯡꯕ ꯍꯧꯖꯔꯒꯦ ꯍꯥꯏꯔꯒ ꯀꯣꯅꯨꯡꯗꯒꯤ ꯊꯣꯛꯇꯨꯅ ꯆꯠꯈꯤ꯫ ꯃꯗꯨꯗ ꯅꯤꯡꯊꯧ ꯑꯗꯨꯅ ꯃꯅꯥꯏ ꯈꯔ ꯊꯥꯗꯣꯛꯇꯨꯅ ꯃꯥꯅ ꯇꯧꯒꯗꯧꯔꯤꯕꯁꯤ ꯀꯔꯤꯅꯣ ꯌꯦꯡꯅꯕ ꯃꯥꯒꯤ ꯃꯇꯨꯡꯗ ꯊꯥꯔꯛꯈꯤ꯫ ꯃꯣꯌꯣꯅ ꯀꯣꯅꯨꯡꯒ ꯊꯪꯅꯔꯤꯕ ꯈꯨꯟ ꯑꯗꯨꯒꯤ ꯈꯨꯟꯌꯥꯏ ꯌꯧꯔꯕꯗ ꯄꯨꯡ ꯑꯗꯨ ꯌꯩꯕ ꯍꯧꯔꯛꯂꯦ꯫ ꯄꯨꯡ ꯑꯗꯨꯒꯤ ꯄꯨꯡꯈꯣꯟ ꯇꯥꯕꯗ ꯈꯨꯟ ꯑꯗꯨꯗ ꯂꯩꯔꯤꯕ ꯍꯤꯡꯆꯥꯕꯤꯒꯤ ꯅꯨꯡꯁꯤꯠ ꯄꯨꯕꯤ ꯃꯈꯩ ꯆꯦꯟꯊꯣꯛꯅꯔꯛꯇꯨꯅ ꯖꯒꯣꯏ ꯁꯥꯕ ꯍꯧꯔꯛꯂꯦ꯫ ꯃꯥꯅ ꯑꯁꯨꯝ ꯄꯨꯡꯗꯨ ꯌꯩꯗꯨꯅ ꯂꯥꯛꯄꯅ ꯈꯨꯡꯒꯪ 3 ꯁꯨꯔꯛꯄꯗ ꯉꯁꯤꯒꯤꯗꯤ ꯃꯁꯤꯗ ꯂꯥꯌꯦꯡꯂꯒꯦ ꯈꯟꯗꯨꯅ ꯀꯣꯅꯨꯡ ꯇꯝꯅ ꯄꯨꯡꯗꯨ ꯌꯩꯗꯨꯅ ꯂꯥꯛꯂꯦ꯫ ꯍꯤꯡꯆꯥꯕꯤ ꯆꯠꯄꯤ ꯅꯨꯄꯤꯁꯤꯡꯗꯨ ꯖꯒꯣꯏ ꯁꯥꯔꯗꯨꯅ ꯄꯨꯡ ꯌꯩꯕꯒꯤ ꯃꯇꯨꯡ ꯏꯟꯗꯨꯅ ꯂꯥꯛꯄꯅ ꯅꯤꯡꯊꯧ ꯀꯣꯅꯨꯡ ꯌꯧꯔꯛꯂꯦ꯫ ꯃꯗꯨꯗ ꯊꯣꯡꯁꯪꯕꯁꯤꯡꯗ ꯃꯥꯅ ꯊꯣꯡ ꯍꯥꯡꯗꯣꯛꯎ ꯍꯥꯏꯕꯒꯤ ꯏꯪꯒꯤꯠ ꯇꯧꯔꯕꯗ ꯊꯣꯡꯁꯪꯕꯁꯤꯡ ꯑꯗꯨꯅ ꯉꯛꯅ ꯊꯣꯡ ꯍꯥꯡꯗꯣꯛꯂꯦ꯫ ꯈꯨꯟ 3 ꯑꯗꯨꯗ ꯂꯩꯔꯝꯕ ꯍꯤꯡꯆꯥꯕꯤ ꯆꯠꯄꯤ ꯅꯨꯄꯤ 10 ꯀꯨꯟꯗꯨꯅ ꯖꯒꯣꯏ ꯁꯥꯔꯗꯨꯅ ꯄꯨꯡ ꯌꯩꯕꯒꯤ ꯃꯇꯨꯡ ꯏꯟꯗꯨꯅ ꯆꯪꯂꯛꯈꯤ꯫ ꯅꯤꯡꯊꯧ ꯑꯗꯨꯅ ꯃꯗꯨ ꯎꯔꯒ ꯀꯔꯤ ꯃꯇꯧꯅꯣ ꯈꯟꯈꯤ꯫ ꯉꯛꯅ ꯌꯦꯡꯗꯨꯅ ꯂꯩꯈꯤ꯫ ꯀꯣꯅꯨꯡ ꯃꯅꯨꯡ ꯑꯗꯨꯗ ꯃꯣꯌꯣꯅ ꯄꯨꯡ ꯑꯗꯨ ꯐꯖꯅ ꯌꯩꯔꯦ꯫ ꯅꯨꯄꯤꯁꯤꯡ ꯑꯗꯨꯅ ꯄꯨꯡ ꯌꯩꯕꯕꯨ ꯀꯣꯏꯁꯤꯜꯂꯗꯨꯅ ꯖꯒꯣꯏ ꯐꯖꯅ ꯁꯥꯔꯦ꯫ ꯃꯈꯣꯏ ꯃꯌꯥꯝꯒꯤ ꯙꯅꯤ ꯑꯗꯨꯗ ꯉꯥꯎꯔꯕꯤ ꯃꯍꯥꯔꯥꯅꯤ ꯑꯗꯨ ꯄꯨꯡꯒꯤ ꯄꯨꯡꯈꯣꯟꯗ ꯂꯩꯕ ꯉꯝꯗꯗꯨꯅ ꯆꯦꯟꯊꯣꯔꯛꯇꯨꯅ ꯖꯒꯣꯏ ꯁꯥꯕꯤꯁꯤꯡꯒꯤ ꯃꯔꯛꯇ ꯌꯥꯎꯗꯨꯅ ꯖꯒꯣꯏ ꯁꯥꯔꯛꯈꯤ꯫ ꯃꯗꯨꯗ ꯃꯣꯌꯣꯅ ꯄꯨꯡꯂꯣꯟꯗꯨ ꯑꯉꯛꯄ ꯃꯑꯣꯡꯗ ꯌꯩꯔꯛꯂꯕꯗ ꯃꯍꯥꯔꯥꯅꯤꯗꯨ ꯍꯔꯥꯎ ꯃꯊꯣꯏ ꯀꯥꯔꯛꯇꯨꯅ ꯖꯒꯣꯏꯗꯨ ꯅꯨꯡꯉꯥꯏꯅ ꯁꯥꯔꯝꯕꯗꯒꯤ ꯃꯁꯥꯗꯨ ꯎꯔꯨ ꯎꯔꯨ ꯂꯩꯔꯝꯂꯒ ꯂꯩꯃꯥꯏ ꯊꯛꯇ ꯍꯥꯏꯗꯗꯨꯅ ꯇꯥꯈꯤ꯫ ꯃꯇꯝ ꯑꯗꯨꯗ ꯃꯣꯌꯣꯅ ꯃꯥꯅ ꯂꯥꯆꯔꯤꯕ ꯃꯤꯠꯇꯨꯅ ꯇꯥꯛꯂꯛꯄ ꯍꯤꯗꯥꯛꯇꯨ ꯄꯤꯊꯛꯈꯤ꯫ ꯃꯣꯌꯣꯒꯤ ꯄꯨꯡꯗꯨ ꯌꯩꯕ ꯇꯣꯛꯄꯒ ꯖꯒꯣꯏ ꯁꯥꯕꯤꯁꯤꯡ ꯑꯗꯨꯁꯨ ꯖꯒꯣꯏ ꯂꯦꯞꯇꯨꯅ ꯀꯔꯤꯅꯣ ꯑꯩꯈꯣꯏꯅ ꯇꯧꯔꯤꯕꯁꯤꯕꯨ, ꯃꯇꯧ ꯀꯔꯝꯅ ꯅꯤꯡꯊꯧ ꯀꯣꯅꯨꯡ ꯌꯧꯔꯛꯂꯝꯂꯤꯕꯅꯣ ꯍꯥꯏꯅ ꯈꯟꯅꯈꯤ꯫ ꯃꯈꯣꯏ ꯀꯔꯤꯃꯠꯇ ꯚꯥꯞ ꯇꯥꯈꯤꯗꯦ꯫ ꯃꯍꯥꯔꯥꯅꯤ ꯑꯗꯨ ꯒ꯭ꯌꯥꯟ ꯂꯥꯛꯇꯨꯅ ꯀꯔꯤꯅꯣ ꯑꯩꯅ ꯇꯧꯔꯤꯕꯁꯤꯕꯨ ꯍꯥꯏꯔꯛꯈꯤ꯫ ꯅꯨꯄꯤ ꯈꯔꯁꯨ ꯂꯩꯔꯝꯕꯗꯨ ꯎꯔꯒ ꯃꯈꯣꯏꯅ ꯀꯔꯤ ꯊꯕꯛꯀꯤ ꯂꯥꯛꯂꯝꯕꯅꯣ ꯍꯪꯂꯛꯈꯤ꯫ ꯅꯨꯄꯤ ꯖꯒꯣꯏ ꯁꯥꯕꯤꯁꯤꯡ ꯑꯗꯨꯁꯨ ꯀꯔꯤꯃꯠꯇ ꯒ꯭ꯌꯥꯟ ꯇꯥꯗꯅ ꯂꯩꯈꯤ꯫ ꯅꯤꯡꯊꯧꯅ ꯃꯑꯣꯡ ꯑꯗꯨ ꯎꯔꯒ ꯉꯛꯅ ꯃꯌꯥꯝꯗꯨ ꯌꯦꯡꯗꯨꯅ ꯂꯩꯈꯤ꯫ ꯃꯣꯌꯣꯅ, ꯏꯕꯦꯝꯃꯁꯤꯡ, ꯍꯧꯖꯤꯛꯇꯤ ꯌꯨꯝ ꯌꯨꯝꯗ ꯍꯟꯕꯤꯕ ꯌꯥꯔꯒꯅꯤ꯫ ꯅꯨꯄꯤꯁꯤꯡꯗꯨ ꯒ꯭ꯌꯥꯟ ꯇꯥꯗꯅ ꯃꯌꯨꯝ ꯌꯨꯝꯗ ꯍꯟꯅꯈꯤ꯫ ꯃꯣꯌꯣꯅ, ꯂꯥꯏꯅꯤꯡꯊꯧ, ꯍꯧꯖꯤꯛꯇꯤ ꯂꯥꯌꯦꯡꯖꯕ ꯂꯣꯏꯖꯔꯦ, ꯅꯅꯥꯏ ꯑꯩꯍꯥꯛ ꯆꯠꯆꯔꯒꯦ ꯍꯥꯏꯗꯨꯅ ꯅꯤꯡꯊꯧ ꯈꯨꯔꯨꯝꯗꯨꯅ ꯆꯠꯈꯤ꯫
ꯅꯤꯡꯊꯧꯗꯨ ꯏꯪꯉꯛ ꯉꯛꯅ ꯂꯩꯍꯧꯈꯤ꯫ ꯃꯣꯌꯣ ꯆꯠꯈ꯭ꯔꯕꯗ ꯅꯤꯡꯊꯧ ꯚꯥꯞ ꯇꯥꯔꯛꯈꯤ꯫ ꯃꯥꯅ ꯃꯅꯥꯏꯁꯤꯡꯗ ꯂꯥꯌꯦꯡꯕ ꯅꯤꯄꯥꯗꯨ ꯀꯗꯥꯏꯗ ꯆꯠꯈ꯭ꯔꯦ ꯍꯪꯂꯛꯈꯤ꯫ ꯃꯅꯥꯏꯁꯤꯡꯅ ꯍꯥꯏꯔꯛꯈꯤ, ꯃꯍꯥꯛ ꯂꯥꯌꯦꯡꯕ ꯂꯣꯏꯖꯔꯦ, ꯃꯍꯥꯔꯥꯅꯤꯁꯨ ꯐꯔꯒꯅꯤ, ꯆꯠꯆꯔꯒꯦ ꯍꯥꯏꯗꯨꯅ ꯏꯅꯤꯡꯊꯧꯕꯨ ꯈꯨꯔꯨꯝꯂꯒ ꯆꯠꯈ꯭ꯔꯦ ꯍꯥꯏꯔꯛꯈꯤ꯫ ꯃꯗꯨꯗ ꯅꯤꯡꯊꯧꯅ ꯃꯅꯥꯏ ꯁꯒꯣꯜ ꯇꯣꯡꯕ ꯊꯥꯔꯗꯨꯅ ꯃꯥꯕꯨ ꯑꯃꯨꯛꯇ ꯇꯥꯟꯅꯗꯨꯅ ꯄꯨꯔꯛꯎ, ꯃꯥꯒꯤ ꯃꯅꯥ ꯄꯤꯈꯤꯗ꯭ꯔꯤ, ꯑꯩꯗꯤ ꯅꯨꯡꯉꯥꯏꯕꯅ ꯚꯥꯞ ꯑꯃ ꯇꯧꯗꯨꯅ ꯂꯩꯔꯨꯔꯦ ꯍꯥꯏꯔꯛꯈꯤ꯫ ꯃꯣꯌꯣ ꯃꯌꯨꯝ ꯇꯥꯟꯅ ꯆꯠꯈꯤꯕ ꯂꯝꯕꯤꯗ ꯃꯍꯥꯛ ꯆꯥꯛ ꯌꯥꯝꯅ ꯂꯥꯝꯂꯛꯈꯤ꯫ ꯃꯍꯥꯛꯅ ꯋꯥꯔꯗꯨꯅ ꯂꯝꯕꯤ ꯃꯄꯥꯟꯗ ꯍꯧꯕ ꯎꯖꯥꯎ ꯑꯃꯒꯤ ꯃꯔꯨꯝꯗ ꯐꯝꯗꯨꯅ ꯄꯣꯊꯥꯔꯝꯃꯤ꯫ ꯃꯍꯥꯛꯅ ꯆꯥꯛ ꯂꯥꯝꯈꯤꯕꯅ ꯇꯧꯐꯝ ꯈꯪꯗꯗꯨꯅ ꯈꯥꯎꯗꯒꯤ ꯄꯨꯡꯗꯨ ꯂꯧꯊꯣꯛꯂꯒ ꯌꯩꯕ ꯍꯧꯔꯛꯈꯤ꯫ ꯃꯗꯨꯗ ꯃꯐꯝ ꯑꯗꯨꯗ ꯂꯩꯔꯤꯕ ꯈꯨꯟ ꯑꯗꯨꯒꯤ ꯍꯤꯡꯆꯥꯕꯤ ꯆꯠꯄꯤ ꯅꯨꯄꯤ ꯈꯔ ꯇꯥꯔꯗꯨꯅ ꯃꯌꯨꯝ ꯃꯌꯨꯝꯗꯒꯤ ꯄꯨꯡꯈꯣꯟ ꯇꯥꯕ ꯃꯐꯝ ꯑꯗꯨꯗ ꯃꯥꯅ ꯇꯧꯔꯝꯂꯤꯕ ꯊꯕꯛꯇꯨ ꯊꯥꯗꯣꯛꯅꯔꯒ ꯃꯥꯒꯤ ꯅꯥꯛꯇ ꯆꯦꯜꯂꯛꯈꯤ꯫ ꯃꯈꯣꯏꯅ ꯄꯨꯡꯒꯤ ꯄꯨꯡꯈꯣꯟꯗ ꯖꯒꯣꯏ ꯁꯥꯔꯗꯨꯅ ꯃꯣꯌꯣꯕꯨ ꯀꯣꯏꯁꯤꯟꯈꯤ꯫ ꯃꯈꯣꯏꯒꯤ ꯃꯇꯧ ꯌꯦꯡꯂꯒ ꯃꯣꯌꯣ ꯅꯨꯡꯉꯥꯏꯅ ꯄꯨꯡ ꯌꯩꯗꯨꯅ ꯂꯩꯈꯤ꯫ ꯍꯤꯡꯆꯥꯕꯤ ꯆꯠꯄꯤ, ꯍꯤꯡꯆꯥꯕꯤ ꯍꯩꯕꯤꯁꯤꯡꯅ ꯃꯌꯨꯝꯒꯤ ꯊꯕꯛ ꯍꯨꯟꯗꯣꯛꯇꯨꯅ ꯄꯨꯡꯒꯤ ꯄꯨꯡꯈꯣꯟ ꯇꯥꯔꯤꯕ ꯃꯐꯝꯗꯨꯗ ꯆꯦꯜꯂꯤꯕꯗꯨ ꯎꯔꯒ ꯃꯥꯒꯤ ꯅꯤꯄꯥꯁꯤꯡ ꯑꯗꯨꯅ ꯃꯈꯣꯏꯒꯤ ꯅꯨꯄꯤꯁꯤꯡꯅ ꯇꯧꯔꯤꯕ ꯃꯊꯧ ꯊꯥꯗꯣꯛꯇꯨꯅ ꯍꯪꯕ ꯈꯣꯠꯄꯗ ꯀꯔꯤꯁꯨ ꯊꯧꯁꯥꯗꯅ ꯆꯠꯂꯤꯕꯗꯨ ꯀꯔꯤꯒꯤꯅꯣ ꯈꯟꯅꯗꯨꯅ ꯅꯨꯄꯤꯁꯤꯡ ꯑꯗꯨꯒꯤ ꯃꯇꯨꯡ ꯏꯟꯅꯗꯨꯅ ꯂꯥꯛꯈꯤ꯫ ꯃꯈꯣꯏꯅ ꯎꯈꯤ, ꯑꯆꯧꯕ ꯎ ꯄꯥꯝꯕꯤ ꯑꯃꯒꯤ ꯃꯔꯨꯝꯗ ꯐꯝꯗꯨꯅ ꯄꯨꯡ ꯌꯩꯗꯨꯅ ꯂꯩꯔꯤꯕ ꯅꯤꯄꯥ ꯑꯗꯨꯒꯤ ꯑꯀꯣꯏꯕꯗ ꯅꯨꯄꯤꯁꯤꯡ ꯑꯗꯨꯅ ꯊꯦꯛꯅ ꯍꯥꯏꯅ ꯖꯒꯣꯏ ꯁꯥꯔꯤ꯫ ꯃꯗꯨ ꯎꯔꯒ ꯃꯥꯒꯤ ꯅꯤꯄꯥꯁꯤꯡ ꯑꯗꯨ ꯌꯥꯝꯅ ꯉꯛꯈꯤ꯫ ꯃꯈꯣꯏ ꯃꯅꯥꯛꯇ ꯆꯪꯁꯤꯟꯗꯨꯅ ꯈꯔ ꯂꯥꯞꯅ ꯐꯝꯗꯨꯅ ꯃꯈꯣꯏꯅ ꯇꯧꯔꯤꯕꯗꯨ ꯌꯦꯡꯗꯨꯅ ꯂꯩꯔꯦ꯫ ꯃꯗꯨꯗ ꯃꯣꯌꯣꯅ ꯄꯨꯡ ꯑꯗꯨ ꯑꯣ ꯍꯤꯗꯥꯛ ꯃꯍꯤ ꯌꯥꯎꯈꯤꯕꯗꯨ ꯃꯈꯨꯠꯇ ꯈꯔ ꯇꯩꯔꯒ ꯄꯨꯡ ꯌꯩꯕ ꯍꯧꯔꯛꯂꯦ꯫ ꯃꯗꯨꯗ ꯊꯪꯅꯕ ꯈꯨꯡꯒꯪꯁꯤꯡ ꯑꯗꯨꯗ ꯂꯩꯕ ꯍꯤꯡꯆꯥꯕꯤ ꯆꯠꯄꯤ ꯅꯨꯄꯤꯁꯤꯡ ꯑꯗꯨꯒꯤ ꯊꯃꯣꯏꯗꯨ ꯃꯤꯍꯨꯟ ꯇꯤꯡ ꯇꯤꯡ ꯆꯣꯡꯕ ꯍꯧꯔꯛꯂꯦ꯫ ꯃꯈꯣꯏ ꯄꯨꯝꯅꯃꯛ ꯂꯩꯐꯝ ꯈꯪꯗꯗꯨꯅ ꯆꯦꯟꯕ ꯍꯧꯔꯛꯂꯦ꯫ ꯃꯈꯣꯏꯅ ꯂꯝꯕꯤ ꯇꯥꯔꯛꯂꯕꯗ ꯃꯣꯌꯣꯒꯤ ꯄꯨꯡꯈꯣꯟ ꯇꯥꯔꯛꯈꯤ꯫ ꯃꯈꯣꯏ ꯄꯨꯝꯅꯃꯛ ꯌꯥꯡꯅ ꯃꯐꯝꯗꯨ ꯌꯧꯔꯛꯈꯤ꯫ ꯍꯧꯖꯤꯛꯇꯤ ꯃꯈꯣꯏ ꯄꯨꯝꯅꯃꯛ ꯖꯒꯣꯏ ꯁꯥꯕ ꯍꯧꯔꯛꯂꯦ꯫ ꯃꯣꯌꯣꯗꯨ ꯅꯨꯄꯤ ꯃꯌꯥꯝꯗꯨꯅ ꯖꯒꯣꯏꯗꯨ ꯃꯥꯅ ꯍꯦꯟꯅꯕ ꯍꯥꯏꯗꯨꯅ ꯁꯥꯔꯤꯕꯗꯨ ꯅꯨꯡꯉꯥꯏꯅ ꯌꯦꯡꯂꯗꯨꯅ ꯄꯨꯡꯗꯨ ꯌꯩꯕ ꯇꯣꯛꯂꯝꯗꯦ꯫ ꯍꯟꯗꯛꯀꯤ ꯄꯨꯡ ꯑꯁꯤ ꯃꯌꯥꯝꯒꯤ ꯃꯐꯝꯗꯗꯤ ꯑꯍꯧꯕ ꯄꯨꯡ ꯅꯠꯇꯦ, ꯑꯗꯨꯒ ꯍꯥꯏꯔꯤꯕ ꯍꯤꯡꯆꯥꯕꯤꯒꯤ ꯁꯛꯇꯤ ꯆꯦꯟꯕꯁꯤꯡ ꯑꯁꯤꯒꯤ ꯃꯐꯝꯗꯗꯤ ꯑꯍꯧꯕ ꯃꯈꯣꯟꯅ ꯅꯨꯡꯁꯤꯕ ꯇꯥꯟꯒꯤ ꯄꯨꯡꯂꯣꯟꯅ ꯃꯈꯣꯏꯒꯤ ꯅꯥꯀꯣꯡꯗ ꯇꯥꯕ ꯄꯨꯡꯅꯤ꯫ ꯄꯨꯡꯈꯣꯟ ꯇꯥꯕꯗ ꯃꯈꯣꯏ ꯄꯨꯝꯅꯃꯛ ꯇꯨꯃꯤꯟꯅ ꯂꯩꯊꯣꯛꯄ ꯉꯝꯕ ꯄꯨꯡ ꯅꯠꯇꯦ꯫ ꯑꯗꯨꯅ ꯅꯨꯄꯤ ꯃꯌꯥꯝ ꯑꯗꯨꯅ ꯖꯒꯣꯏ ꯁꯥꯔꯗꯨꯅ ꯃꯣꯌꯣꯅ ꯃꯌꯥꯏꯗ ꯐꯝꯂꯗꯨꯅ ꯄꯨꯡ ꯌꯩꯔꯗꯨꯅ ꯂꯩꯔꯤꯉꯩꯒꯤ ꯇꯥꯟꯖꯥꯗ ꯃꯥꯒꯤ ꯏꯃꯨꯡ ꯃꯅꯨꯡꯒꯤ ꯃꯤ ꯂꯥꯛꯅꯗꯨꯅ ꯀꯔꯤ ꯃꯇꯧꯅꯣ ꯇꯧꯔꯤꯕꯁꯤꯗꯤ, ꯄꯨꯡ ꯌꯩꯕ ꯃꯌꯥ ꯍꯩꯕ ꯅꯤꯄꯥ ꯑꯁꯤ ꯐꯥꯔꯒ ꯐꯨꯗꯨꯅ ꯍꯥꯠꯂꯁꯤ ꯍꯥꯏꯅꯔꯛꯂꯦ꯫ ꯃꯈꯣꯏꯅ ꯄꯨꯡ ꯌꯩꯕꯗꯨ ꯐꯥꯎ ꯍꯥꯏꯅꯗꯨꯅ ꯆꯪꯁꯤꯜꯂꯛꯄꯗ ꯃꯥꯒꯤ ꯅꯨꯄꯤꯁꯤꯡ ꯑꯗꯨꯅ ꯃꯈꯨꯠ ꯁꯝꯅꯔꯗꯨꯅ ꯀꯣꯏꯅ ꯄꯨꯡ ꯌꯩꯕꯕꯨ ꯁꯣꯛꯇꯅꯕ ꯀꯣꯏꯁꯤꯟꯗꯨꯅ ꯊꯝꯈꯤ꯫ ꯃꯌꯥꯝꯅ ꯂꯥꯡꯅꯔꯤꯉꯩ ꯃꯇꯝ ꯑꯁꯤꯗ ꯅꯤꯡꯊꯧꯒꯤ ꯁꯒꯣꯜ ꯇꯣꯡꯕ ꯃꯅꯥꯏꯁꯤꯡ ꯊꯨꯡꯂꯛꯈꯤ꯫ ꯃꯈꯣꯏꯅ ꯀꯔꯤꯒꯤꯅꯣ ꯃꯌꯥꯝꯅ ꯇꯧꯔꯤꯕꯁꯤꯕꯨ ꯍꯪꯂꯛꯈꯤ꯫ ꯃꯌꯥꯝ ꯑꯗꯨꯅ ꯅꯤꯄꯥ ꯑꯁꯤꯅ ꯄꯨꯡ ꯃꯆꯥ ꯑꯃ ꯄꯥꯏꯔꯒ ꯌꯩꯔꯦ, ꯑꯗꯨꯒ ꯑꯩꯈꯣꯏꯒꯤ ꯅꯨꯄꯤꯁꯤꯡ ꯑꯁꯤꯅ ꯃꯥꯒꯤ ꯄꯨꯡꯈꯣꯟꯗ ꯌꯨꯝꯗ ꯂꯩꯕ ꯉꯝꯗꯗꯨꯅ ꯃꯥꯒꯤ ꯃꯅꯥꯛꯇ ꯆꯦꯜꯂꯛꯇꯨꯅ ꯖꯒꯣꯏ ꯁꯥꯔꯤꯕꯁꯤ ꯌꯦꯡꯕꯤꯌꯨ꯫ ꯃꯍꯥꯛ ꯃꯌꯥ ꯌꯥꯝꯅ ꯍꯩꯕ ꯃꯤꯅꯤ꯫ ꯅꯨꯄꯤꯁꯤꯡ ꯑꯁꯤ ꯃꯄꯨꯔꯣꯏꯕ ꯂꯩꯕ ꯀꯌꯥ ꯌꯥꯎꯔꯤꯕꯅꯤ꯫ ꯃꯍꯥꯛꯅ ꯄꯨꯡ ꯌꯩꯗꯨꯅ ꯅꯨꯄꯤꯁꯤꯡ ꯑꯁꯤ ꯖꯒꯣꯏ ꯁꯥꯍꯟꯗꯨꯅ ꯀꯨꯝꯍꯩ ꯇꯧꯗꯨꯅ ꯂꯩꯔꯤꯕꯁꯤ ꯌꯦꯡꯕꯤꯌꯨ꯫ ꯃꯍꯥꯛ ꯑꯐꯕ ꯃꯤ ꯅꯠꯇꯦ, ꯃꯥꯕꯨ ꯗꯟꯗꯤ ꯇꯧꯒꯗꯕꯅꯤ, ꯃꯊ꯭ꯋꯥꯏ ꯃꯥꯡꯍꯟꯒꯗꯕꯅꯤ ꯍꯥꯏꯔꯛꯏ꯫ ꯃꯗꯨꯗ ꯅꯤꯡꯊꯧꯒꯤ ꯃꯅꯥꯏꯁꯤꯡ ꯑꯗꯨꯅ ꯍꯥꯏꯔꯛꯏ, ꯑꯩꯈꯣꯏ ꯃꯥꯕꯨ ꯊꯤꯔꯛꯂꯤꯕꯅꯤ, ꯅꯤꯡꯊꯧꯅ ꯃꯥꯕꯨ ꯂꯧꯔꯨꯁꯣ ꯂꯥꯛꯂꯤꯕꯅꯤ꯫ ꯌꯥꯝꯅ ꯐꯔꯦ, ꯃꯍꯥꯛ ꯃꯐꯝꯁꯤꯗ ꯂꯩꯔꯝꯕ, ꯃꯥꯅ ꯃꯌꯨꯝ ꯌꯧꯅ ꯆꯠꯈꯤꯕ ꯇꯥꯔꯕꯗꯤ ꯑꯩꯈꯣꯏꯅ ꯃꯌꯨꯝ ꯈꯪꯗꯕꯅ ꯃꯥꯕꯨ ꯊꯤꯕ ꯈꯪꯗꯕꯁꯨ ꯌꯥꯏ, ꯅꯨꯡꯉꯥꯏꯖꯔꯦ ꯍꯥꯏꯈꯤ꯫ ꯃꯗꯨ ꯇꯥꯕꯗ ꯇꯤꯜꯂꯤꯕ ꯃꯤꯌꯥꯝꯗꯨꯅ ꯍꯥꯏꯔꯛꯏ, ꯐꯔꯦ, ꯑꯉꯝꯕꯁꯤꯡꯅ ꯃꯥꯕꯨ ꯄꯨꯕꯤꯕꯗ ꯑꯩꯈꯣꯏꯁꯨ ꯌꯥꯎꯖꯔꯒꯦ꯫ ꯏꯅꯤꯡꯊꯧꯅ ꯃꯉꯣꯟꯗ ꯄꯤꯕ ꯗꯟꯗꯤ ꯑꯗꯨ ꯃꯇꯤꯛ ꯆꯥꯕ꯭ꯔꯥ ꯆꯥꯗꯕ꯭ꯔꯥ ꯑꯩꯈꯣꯏꯁꯨ ꯎꯖꯅꯤꯡꯉꯤ꯫ ꯋꯥꯗꯨ ꯇꯥꯔꯒ ꯅꯤꯡꯊꯧ ꯃꯅꯥꯏꯁꯤꯡꯅ ꯍꯥꯏꯔꯛꯏ, ꯅꯈꯣꯏ ꯃꯌꯥꯝꯁꯨ
ꯅꯤꯡꯊꯧꯅ ꯄꯤꯕ ꯃꯅꯥ ꯑꯗꯨ ꯈꯪꯅꯤꯡꯂꯕꯗꯤ ꯂꯥꯛꯄ ꯌꯥꯒꯅꯤ ꯃꯅꯥꯏꯁꯤꯡ ꯑꯗꯨꯅ ꯆꯪꯁꯤꯜꯂꯛꯇꯨꯅ ꯏꯕꯨꯡꯉꯣ ꯀꯣꯅꯨꯡꯗ ꯆꯠꯂꯁꯤ ꯏꯅꯤꯡꯊꯧꯅ ꯏꯕꯨꯡꯉꯣꯕꯨ ꯀꯧꯔꯨꯁꯨ ꯂꯥꯛꯆꯔꯤꯕꯅꯤ ꯍꯥꯏꯔꯛꯈꯤ ꯃꯗꯨꯗ ꯃꯣꯌꯣꯅ ꯍꯥꯏꯔꯛꯈꯤ ꯑꯩꯗꯤ ꯁꯒꯣꯜꯗꯤ ꯇꯣꯡꯅꯤꯡꯗꯦ ꯌꯥꯝꯅ ꯋꯥꯔꯦ ꯗꯣꯂꯥꯏ ꯑꯃꯇꯪ ꯊꯧꯔꯥꯡ ꯇꯧ ꯍꯥꯏꯔꯛꯈꯤ ꯃꯗꯨꯗ ꯅꯤꯡꯊꯧ ꯃꯅꯥꯏꯁꯤꯡꯅ ꯇꯥꯔꯦꯗꯅ ꯅꯈꯣꯏ ꯅꯤꯄꯥ ꯃꯔꯤꯗꯪ ꯅꯤꯄꯥ ꯑꯁꯤ ꯗꯣꯂꯥꯏ ꯂꯦꯡꯗ ꯀꯣꯅꯨꯡ ꯌꯧꯅꯕ ꯄꯨꯒꯗꯕꯅꯤ ꯍꯥꯏꯔꯛꯈꯤ ꯑꯉꯝꯕꯁꯤꯡꯒꯤ ꯌꯥꯊꯪ ꯑꯣꯏꯕꯅ ꯅꯤꯄꯥ ꯃꯔꯤ ꯆꯪꯂꯛꯇꯨꯅ ꯃꯣꯌꯣꯕꯨ ꯗꯣꯂꯥꯏꯗ ꯄꯨꯔꯤ ꯃꯗꯨꯗ ꯃꯣꯌꯣꯅ ꯃꯥꯒꯤ ꯄꯨꯡ ꯑꯗꯨ ꯌꯩꯔꯗꯨꯅ ꯂꯥꯛꯄꯗ ꯉꯁꯥꯏꯒꯤ ꯅꯨꯄꯤꯁꯤꯡꯗꯨ ꯗꯣꯂꯥꯏꯒꯤ ꯃꯇꯨꯡꯗ ꯏꯟꯅꯗꯨꯅ ꯖꯒꯣꯏ ꯁꯥꯔꯗꯨꯅ ꯃꯇꯨꯡ ꯏꯟꯅꯔꯛꯈꯤ ꯅꯨꯄꯤꯁꯤꯡ ꯑꯗꯨꯅ ꯖꯒꯣꯏ ꯁꯥꯔꯗꯨꯅ ꯀꯣꯅꯨꯡ ꯆꯠꯄꯗ ꯃꯄꯨꯔꯣꯏꯕꯁꯤꯡ ꯑꯗꯨꯁꯨ ꯃꯥꯒꯤ ꯅꯨꯄꯤꯁꯤꯡꯒꯤ ꯃꯇꯨꯡ ꯏꯜꯂꯗꯨꯅ ꯆꯠꯂꯝꯃꯤ ꯃꯥꯅ ꯄꯨꯡꯗꯨ ꯌꯩꯅ ꯂꯥꯛꯄꯅ ꯈꯨꯟꯗ ꯂꯩꯔꯝꯕ ꯍꯤꯡꯁꯥꯕꯤ ꯆꯠꯄꯤ ꯄꯨꯝꯅꯃꯛ ꯆꯦꯟꯊꯣꯛꯅꯔꯛꯇꯨꯅ ꯖꯒꯣꯏ ꯁꯥꯕꯤꯁꯤꯡꯒꯤ ꯃꯔꯛꯇ ꯌꯥꯎꯔꯗꯨꯅ ꯖꯒꯣꯏ ꯁꯥꯔꯗꯨꯅ ꯅꯤꯡꯊꯧ ꯀꯣꯅꯨꯡꯗ ꯃꯣꯌꯣ ꯀꯧꯕ ꯄꯟꯗꯤꯠ ꯑꯁꯤꯅ ꯀꯥꯔꯛꯄꯁꯤ ꯃꯤꯌꯥꯝꯅ ꯇꯨꯡ ꯏꯜꯂꯗꯨꯅ ꯂꯥꯛꯄꯗꯨ ꯃꯤꯌꯥꯝꯅ ꯎꯔꯒ ꯍꯥꯏꯅꯈꯤ ꯀꯔꯝꯕ ꯐꯝꯅꯥꯏꯕ ꯑꯉꯝꯕꯅꯣ ꯈꯨꯟꯖꯥ ꯅꯨꯄꯤꯁꯤꯡꯅ ꯗꯣꯂꯥꯏꯒꯤ ꯃꯇꯨꯡꯗ ꯖꯒꯣꯏ ꯁꯥꯔꯗꯨꯅ ꯃꯤꯌꯥꯝꯅ ꯃꯇꯨꯡ ꯏꯜꯂꯗꯨꯅ ꯁꯒꯣꯜ ꯇꯣꯡꯕ ꯐꯝꯅꯥꯏꯕꯁꯤꯡꯅ ꯃꯥꯡꯗ ꯊꯥꯔꯗꯨꯅ ꯆꯠꯂꯤꯕ ꯅꯤꯄꯥ ꯑꯁꯤꯕꯨ ꯀꯅꯥꯅꯣ ꯑꯣꯟꯊꯣꯛꯅ ꯃꯔꯥꯏꯕꯛ ꯐꯈ꯭ꯔꯦꯗ ꯍꯥꯏꯅꯩ ꯑꯁꯨꯝꯅ ꯃꯣꯌꯣ ꯗꯣꯂꯥꯏ ꯊꯛꯇ ꯇꯣꯡꯂꯗꯨꯅ ꯃꯥꯒꯤ ꯄꯨꯡ ꯑꯗꯨ ꯌꯩꯔꯗꯨꯅ ꯃꯃꯣꯟ ꯅꯨꯡꯉꯥꯏꯅ ꯀꯣꯅꯨꯡ ꯌꯧꯔꯛꯈꯤ ꯃꯥꯅ ꯍꯥꯏꯈꯤ ꯗꯣꯂꯥꯏ ꯑꯗꯨ ꯀꯣꯅꯨꯡ ꯃꯅꯨꯡ ꯐꯥꯎꯕ ꯄꯨꯁꯤꯜꯂꯨ ꯅꯠꯇ꯭ꯔꯕꯗꯤ ꯄꯨꯔꯤꯕ ꯅꯈꯣꯏ ꯁꯤꯒꯅꯤ ꯍꯥꯏꯔꯛꯏ ꯋꯥꯗꯨ ꯇꯥꯔꯒ ꯅꯤꯡꯊꯧꯒꯤ ꯊꯣꯡꯁꯪꯕꯁꯤꯡꯅ ꯀꯣꯅꯨꯡꯒꯤ ꯊꯣꯡꯗꯨ ꯂꯥꯎꯅ ꯍꯥꯡꯂꯗꯨꯅ ꯀꯣꯅꯨꯡ ꯃꯅꯨꯡ ꯌꯧꯅ ꯗꯣꯂꯥꯏ ꯄꯨꯁꯤꯟꯈꯤ ꯃꯗꯨ ꯎꯔꯒ ꯅꯤꯡꯊꯧꯅ ꯉꯛꯄꯅ ꯂꯣꯏꯈꯤ ꯅꯤꯡꯊꯧ ꯑꯗꯨꯅ ꯈꯟꯈꯤ ꯀꯌꯥꯗ ꯃꯒꯨꯟ ꯂꯩꯈ꯭ꯔꯕ ꯃꯥꯏꯕꯅꯣ ꯃꯤꯌꯥꯝ ꯑꯁꯤꯅ ꯃꯥꯒꯤ ꯊꯧꯒꯜ ꯇꯧꯗꯨꯅ ꯂꯥꯛꯂꯤꯕꯁꯤ ꯅꯤꯡꯊꯧ ꯑꯣꯏꯅ ꯆꯠꯄ ꯐꯥꯎꯕꯗ ꯑꯁꯨꯝꯅ ꯏꯇꯨꯡ ꯏꯟꯕꯤꯔꯛꯇꯦ ꯀꯌꯥꯗ ꯃꯔꯥꯏꯕꯛ ꯐꯈ꯭ꯔꯕ ꯅꯤꯄꯥꯅꯣ ꯍꯥꯏꯅ ꯈꯟꯖꯈꯤ ꯃꯣꯌꯣ ꯗꯣꯂꯥꯏꯗꯒꯤ ꯍꯦꯛ ꯀꯨꯝꯊꯕꯒ ꯅꯤꯡꯊꯧ ꯑꯗꯨꯅ ꯕꯦꯕꯥꯔ ꯇꯧꯔꯗꯨꯅ ꯃꯥꯒꯤ ꯑꯁꯣꯟ ꯊꯥꯔꯗꯨꯅ ꯐꯝꯍꯟꯈꯤ ꯑꯗꯨꯒ ꯍꯥꯏꯔꯛꯏ ꯑꯣꯖꯥ ꯃꯥꯏꯕ ꯀꯔꯤꯒꯤꯅꯣ ꯑꯩꯒꯤ ꯗꯥꯜ ꯂꯧꯕꯤꯗ꯭ꯔꯤꯉꯩꯗ ꯆꯠꯄꯤꯔꯤꯕꯗꯤ ꯑꯩꯍꯥꯛ ꯃꯍꯥꯔꯥꯅꯤ ꯐꯔꯛꯄ ꯑꯗꯨꯗ ꯉꯛꯅ ꯂꯩꯔꯤꯉꯩꯗ ꯑꯣꯖꯥꯒꯤ ꯃꯔꯝꯗ ꯅꯤꯡꯁꯤꯡꯖꯍꯧꯗ꯭ꯔꯦ ꯃꯗꯨꯒꯤ ꯃꯔꯝꯒꯤꯗꯃꯛ ꯑꯣꯖꯥꯅ ꯅꯤꯡꯊꯧ ꯑꯩꯕꯨ ꯉꯥꯛꯄꯤꯌꯨ ꯍꯥꯏꯖꯔꯛꯈꯤ ꯃꯣꯌꯣꯅ ꯍꯥꯏꯖꯔꯛꯏ ꯏꯅꯤꯡꯊꯧ ꯏꯕꯨꯡꯉꯣ ꯊꯣꯏꯅ ꯋꯥꯕꯤꯒꯅꯨ ꯅꯅꯥꯏꯒꯤ ꯊꯕꯛ ꯈꯔꯗꯪ ꯂꯩꯖꯔꯤ ꯈꯟꯖꯗꯨꯅ ꯊꯕꯛ ꯑꯗꯨ ꯄꯥꯡꯊꯣꯛꯆꯅꯕ ꯍꯣꯠꯅꯕꯗ ꯅꯤꯡꯊꯧꯅ ꯑꯩꯕꯨ ꯀꯧꯈꯠꯄꯤꯔꯛꯀꯅꯤ ꯈꯟꯖꯗꯨꯅ ꯊꯕꯛ ꯑꯗꯨ ꯄꯥꯡꯊꯣꯛꯆꯔꯨꯕꯅꯤ ꯈꯨꯝꯈꯤ ꯅꯤꯡꯊꯧꯅ ꯍꯧꯖꯤꯛꯇꯤ ꯅꯪꯒꯤ ꯊꯕꯛ ꯂꯣꯏꯔꯕ꯭ꯔꯥ ꯍꯪꯂꯛꯈꯤ ꯂꯣꯏꯖꯗ꯭ꯔꯤ ꯈꯨꯝꯂꯛꯈꯤ ꯅꯤꯡꯊꯧꯅ ꯅꯊꯧ ꯄꯥꯡꯊꯣꯛꯆꯔꯣ ꯍꯥꯏꯔꯕꯗ ꯃꯣꯌꯣꯅ ꯅꯤꯡꯊꯧ ꯈꯨꯔꯨꯝꯂꯗꯨꯅ ꯄꯨꯡ ꯌꯩꯕ ꯍꯧꯔꯛꯂꯦ ꯃꯣꯌꯣꯒꯤ ꯄꯨꯡꯈꯣꯟꯗ ꯂꯥꯛꯂꯤꯕꯤ ꯅꯨꯄꯤꯁꯤꯡꯗꯨ ꯖꯒꯣꯏ ꯁꯥꯕ ꯍꯧꯔꯛꯂꯦ ꯃꯈꯣꯏ ꯃꯌꯥꯝꯅ ꯖꯒꯣꯏ ꯁꯥꯕꯗꯨꯗ ꯅꯤꯡꯊꯧ ꯑꯃꯁꯨꯡ ꯃꯍꯥꯔꯥꯅꯤ ꯉꯛꯅ ꯌꯦꯡꯅꯗꯨꯅ ꯂꯩꯈꯤ ꯃꯍꯥꯔꯥꯅꯤꯅ ꯅꯤꯡꯊꯧꯕꯨ ꯌꯦꯡꯖꯔꯒ ꯍꯥꯏꯔꯛꯈꯤ ꯇꯧꯔꯤꯕ ꯃꯇꯧ ꯑꯁꯤꯕꯨ ꯀꯔꯤ ꯃꯇꯧ ꯀꯧꯕꯒꯦ ꯅꯨꯄꯤꯁꯤꯡ ꯑꯁꯤ ꯅꯤꯡꯊꯧꯒꯤ ꯀꯣꯅꯨꯡꯅꯤ ꯈꯪꯗꯕ ꯃꯈꯩ ꯃꯥꯅ ꯏꯃꯨꯡ ꯃꯅꯨꯡꯗ ꯁꯦꯠꯂꯝꯕ ꯏꯜꯂꯝꯕ ꯐꯤ ꯁꯦꯠꯇꯨꯅ ꯏꯟꯗꯨꯅ ꯂꯥꯛꯂꯤ ꯃꯈꯣꯏꯒꯤ ꯃꯁꯥꯗ ꯏꯀꯥꯏꯕ ꯀꯔꯤꯁꯨ ꯂꯩꯇꯦ ꯍꯥꯏꯖꯔꯛꯈꯤ ꯅꯤꯡꯊꯧꯅ ꯍꯥꯏꯔꯛꯏ ꯏꯕꯦꯝꯃ ꯑꯁꯨꯝ ꯌꯦꯡꯈꯣ ꯀꯔꯝ ꯇꯧꯔꯛꯀꯅꯤ ꯍꯥꯏꯕꯗꯨꯗꯤ ꯅꯪꯁꯨ ꯑꯩꯁꯨ ꯈꯪꯗ꯭ꯔꯤ ꯑꯁꯨꯝꯅ ꯃꯣꯌꯣꯅ ꯄꯨꯡꯗꯨ ꯂꯦꯞꯄ ꯂꯩꯇꯅ ꯌꯩꯔꯕꯗ ꯅꯨꯄꯤꯁꯤꯡꯗꯨ ꯖꯒꯣꯏꯗꯨ ꯄꯪꯁꯥꯗ ꯁꯥꯔꯝꯕꯗꯒꯤ ꯃꯃꯩꯊꯪꯗ ꯃꯊꯪ ꯇꯨꯊꯅꯔꯛꯈꯤ ꯑꯗꯨꯕꯨ ꯃꯈꯣꯏ ꯑꯍꯨꯝꯈꯛꯇꯤ ꯖꯒꯣꯏꯗꯨ ꯁꯥꯗꯨꯅ ꯑꯗꯨꯝ ꯂꯩꯔꯝꯃꯤ ꯃꯣꯌꯣꯅ ꯇꯨꯗꯨꯅ ꯂꯩꯔꯤꯕ ꯅꯨꯄꯤꯁꯤꯡꯒꯤ ꯅꯨꯄꯥꯁꯤꯡ ꯈꯔ ꯆꯪꯂꯛꯎ ꯍꯥꯏꯅ ꯀꯧꯁꯤꯜꯂꯒ ꯃꯥꯒꯤ ꯈꯥꯎꯗꯨꯗꯒꯤ ꯍꯤꯗꯥꯛ ꯈꯔ ꯄꯤꯔꯒ ꯇꯨꯔꯤꯕ ꯅꯨꯄꯤꯁꯤꯡꯗꯨꯒꯤ ꯃꯌꯥꯗ ꯍꯥꯞꯄꯨ ꯍꯥꯏꯗꯨꯅ ꯄꯤꯈꯤ ꯅꯤꯄꯥꯁꯤꯡ ꯑꯗꯨꯅ ꯃꯥꯅ ꯍꯥꯏꯔꯤꯕꯗꯨ ꯇꯧꯈꯤ ꯇꯨꯔꯤꯕꯁꯤꯡ ꯑꯗꯨ ꯍꯤꯗꯥꯛ ꯄꯤꯊꯛꯄ ꯂꯣꯏꯔꯕꯗ ꯃꯣꯌꯣꯅ ꯃꯈꯣꯏꯕꯨ ꯇꯣꯉꯥꯟꯅ ꯂꯩꯍꯜꯂꯨ ꯍꯥꯏꯔꯛꯈꯤ ꯑꯗꯨꯒ ꯖꯒꯣꯏ ꯁꯥꯗꯨꯅ ꯂꯩꯔꯤꯕ ꯑꯍꯨꯝꯗꯨꯕꯨ ꯇꯣꯉꯥꯟꯅ ꯈꯟꯗꯣꯛꯇꯨꯅ ꯅꯤꯡꯊꯧꯒꯤ ꯃꯃꯥꯡꯗ ꯄꯨꯁꯤꯜꯂꯛꯎ ꯍꯥꯏꯔꯛꯈꯤ ꯑꯗꯨꯒ ꯑꯁꯨꯝꯅ ꯍꯥꯏꯔꯛꯈꯤ ꯂꯥꯏꯅꯤꯡꯊꯧ ꯏꯕꯨꯡꯉꯣ ꯃꯈꯣꯏ ꯑꯍꯨꯝ ꯑꯁꯤꯅ ꯃꯈꯣꯏꯒꯤ ꯃꯀꯣꯛꯅꯤ ꯃꯈꯣꯏꯗꯒꯤ ꯃꯌꯥꯝꯁꯤ ꯁꯟꯗꯣꯔꯛꯄꯅꯤ ꯑꯗꯨꯅ ꯃꯈꯣꯏ ꯑꯍꯨꯝ ꯑꯁꯤꯗꯤ ꯂꯥꯏꯅꯤꯡꯊꯧꯅ ꯋꯥꯈꯜ ꯇꯧꯕꯤꯔꯒ ꯑꯣꯏꯍꯟꯕꯤꯔꯣ ꯍꯥꯏꯖꯔꯛꯈꯤ ꯃꯗꯨꯗ ꯅꯤꯡꯊꯧ ꯑꯗꯨꯅ ꯍꯥꯏꯔꯛꯈꯤ ꯃꯈꯣꯏ ꯑꯍꯨꯝ ꯑꯁꯤꯕꯨ
karamna ahakpadandi pigadoribano madugi mahutta asumna hairakhi nakoi ahungi imung manungga loinana ukhong sang haiba mafam aduda mi kanaga tinadana leiruro nakoi amuk mafam sida halakpa yaroi haiduna thaki maram adudagi hojik phauba hingsabi lai khaibada nakoi gi leifamdi ukhong sangdani chalo haina machanjak piduna khainaribani ngasagi jagoi sarambi mayamdu pharabada magi ni pasingdu moyobu yamna shaurambudu shaubu pharaduna moyogi mafamda sangjaraduna khurumjakhi miyam aduna haraunaraduna mana ngamjaba areba kacharaduna khurumlabada ningthau maharani ani su penkhraduna sana lupa yamna piraduna lau kharasu ojagi obiro haiduna pibikhi ningthaugi manai singna piriba pochai punamak sagol tongba manai singna sagol da haptuna mayumda thitpikhi moyogi mama aduna masani pabu ningthaugi mana mathum phanglakpa duda yamna haraujaraduna aini shabu laipung phaman bagi mapani khanjaduna nungaijakhi numit adudagi hauraduna moyo asi afauba maiba panjini haiba leibakna khangnakhre mana hidak pijaduna phauba hingsabi nungsit lairamba pharaba nupising aduna marak mapur oiba single oinana magi mayumda laktuna magi damang makoina ngamjaba pochai sana thanaba puraktuna kasakhi magi mayumsu laibaga adugi ningthau amasung marani aduna penkhibadagi ningthau konungdagi tadana phajaba ama sabikhi nongmadi ningthau asina mabu yengladuna hairakhi moyo na haujik yum panbu matam sare laibaga sida leiriba jobati kaina singa sigi marakta nangna pamba hayu aina soidana pigani moyo na khumjakhi nanai hak yum panjakhiroi matam kharadang leibak praja singi mating pangjakhige ningthau na mo hairakhi yum palabasu mayamgi seba tawbudi yaina laining thoi bungo yum panduna tawba sebana panana tawba sebaga khenaba kharadi lei aduna nanaina haijabani khumki maduda ningthauna karida khenabage hanglakhi yum pandringai da miyamgi seba tawbana punamakpu aigi amatani khaduna amanga tong yengdana tawjagaduribani aduga yum palabadi nupi adugi apambasu leiramgani aduna ma aigi marakta mot khenaba yaurapasu leigani magi wadu tadrabasu aikoi anigi marakta mot manadabana nanaigi thabakta ayetpa amangmusu yaurakani aduna matam kharadang nanaina yum pandana miyamgi seba tawjage khanjaribani khumjakhi magi pakhum taraka ningthauna khali mana hairibasi sumi nupi hek thikhibadagidi nupi haibasidi mapuksiansi amata tinadi afaba mi oiramduna mana ningjaribasi amanga tung thidana mapuroibagi mingsana sana lupadagi heli khanbiba oirabadi phai aduna taba nupi oiramlabadi magi magun mangani hairibani khanduna moyobu ningthau aduna yamna mapuningda thagatki asumna praja punamangna mabu thagat piduna leringai matam asida thangnaba leibak amada lam helaba shamu ama ngauraduna mana tawning bada tawraduna leibak adu awaba tare ningthau asina lanmi thadoktuna mabu hanaba honarabasu mangonda thang ta ten karisu kanaba phangkhidri ma konung sangduna ningthaugi masa nupibu phage khankhre mana numit khudingi konung sangnaba tawribasi kariginu haina ningthauna maram thirakle masida ningthaugi machanupi ras kaina asina mama maharani da wari asi likhi nongma aina ising khongda irujaduna nungaina leiringaida samu asi naraktagi tholakpa ubada aihak aswatpa phi hongdokpa nangdana hongadaba phi adu hundoklamlaga konung tamna selakhi mana aigi lehoriba phi adu manatona kolaga puduna aigi itim induna tanarakhi aina konung yaurabada mahak leptuna aibu muna yengduna leikhi mahak numit adudagi aibu lumduna leiribani maram adudagi hak konung manungdagi mapan thokhidribani tamjakhi masagi mathwai nungai taba awawa wafam chit taraga
ꯃꯃꯥ ꯃꯍꯥꯔꯥꯅꯤꯅ ꯃꯄꯥꯕꯨꯡ ꯅꯤꯡꯊꯧꯗ ꯇꯝꯖꯈꯤ꯫ ꯋꯥꯔꯤꯗꯨ ꯇꯥꯕꯗꯒꯤ ꯅꯤꯡꯊꯧ ꯑꯁꯤꯅ ꯃꯊ꯭ꯋꯥꯏ ꯌꯥꯝꯅ ꯋꯥꯖꯈꯤ꯫ ꯃꯍꯥꯛꯅ ꯀꯣꯅꯨꯡꯗꯨ ꯂꯥꯟꯃꯤ ꯃꯔꯣꯟ ꯃꯔꯣꯟ ꯀꯌꯥ ꯊꯣꯡꯅ ꯀꯣꯏꯁꯤꯟꯗꯨꯅ ꯊꯥ ꯀꯌꯥ ꯊꯝꯈꯤ꯫ ꯑꯗꯨꯕꯨ ꯁꯥꯃꯨ ꯑꯁꯤꯗꯤ ꯂꯥꯛꯄ ꯇꯣꯛꯇꯦ꯫ ꯃꯉꯣꯟꯗ ꯊꯥꯡ ꯇꯥ ꯂꯤꯔꯨꯡꯇꯦꯟ ꯀꯔꯤꯁꯨ ꯎꯄꯥꯏ ꯂꯩꯔꯝꯗꯦ꯫ ꯃꯥꯒꯤ ꯍꯥꯏꯕꯕꯨ ꯂꯥꯟꯃꯤꯁꯤꯡ ꯑꯗꯨꯅ ꯃꯈꯨꯠꯇ ꯃꯥꯏꯕꯨꯟ ꯄꯥꯏꯗꯨꯅ ꯉꯥꯛꯏ꯫ ꯃꯗꯨꯅ ꯃꯥꯅ ꯍꯦꯟꯖꯟꯕ ꯉꯝꯗꯅ ꯂꯩꯔꯤꯕꯅꯤ꯫ ꯑꯁꯨꯝꯅ ꯊꯥ ꯀꯌꯥ ꯆꯨꯝꯅ ꯂꯥꯟꯃꯤꯁꯤꯡꯅ ꯀꯣꯅꯨꯡ ꯉꯥꯛꯇꯨꯅ ꯂꯩꯔꯛꯄꯁꯤꯗ ꯅꯤꯡꯊꯧꯒꯤ ꯃꯄꯨꯛꯅꯤꯡꯗ ꯑꯋꯥꯕ ꯑꯣꯏꯈ꯭ꯔꯦ꯫ ꯑꯁꯨꯝꯅ ꯅꯤꯡꯊꯧ ꯑꯩꯅ ꯀꯣꯅꯨꯡ ꯉꯥꯛꯇꯨꯅ ꯃꯇꯝ ꯀꯌꯥꯝ ꯀꯨꯏꯅ ꯂꯩꯕ ꯉꯝꯒꯗꯒꯦ ꯈꯜꯂꯛꯂꯤ꯫ ꯁꯥꯃꯨ ꯑꯁꯤꯒꯤ ꯃꯁꯥꯗ ꯊꯥꯡ ꯇꯥ ꯇꯦꯟꯅ ꯀꯔꯤꯁꯨ ꯀꯥꯟꯅꯕ ꯐꯪꯗ꯭ꯔꯦ꯫ ꯍꯧꯖꯤꯛ ꯂꯥꯟꯃꯤꯁꯤꯡꯅ ꯃꯥꯏꯕꯨꯟ ꯄꯥꯏꯗꯨꯅ ꯉꯥꯛꯄ ꯑꯁꯤ ꯅꯠꯇꯅꯗꯤ ꯀꯔꯤꯁꯨ ꯀꯥꯟꯅꯕ ꯐꯪꯗ꯭ꯔꯦ꯫ ꯑꯩꯒꯤ ꯏꯆꯥ ꯇꯥꯡꯅ ꯄꯣꯛꯆꯕꯤ ꯇꯝꯐꯥꯃꯅꯤ ꯀꯧꯕꯤ ꯏꯆꯥ ꯑꯁꯤ ꯁꯥꯃꯨꯒꯤ ꯈꯨꯠꯇ ꯃꯥꯡꯕ ꯇꯥꯔꯕ꯭ꯔꯥ ꯈꯟꯗꯨꯅ ꯑꯋꯥꯕ ꯁꯔꯨꯛ ꯄꯨꯗꯨꯅ ꯂꯩꯔꯛꯄꯁꯤꯗ ꯅꯣꯡꯃꯗꯤ ꯃꯟꯇ꯭ꯔꯤ ꯀꯧꯁꯤꯟꯗꯨꯅ ꯋꯥ ꯇꯥꯅꯕ ꯍꯧꯔꯛꯂꯤ꯫ ꯃꯃꯩꯊꯪꯗ ꯎꯄꯥꯏ ꯂꯩꯔꯛꯇꯗꯨꯅ ꯅꯤꯡꯊꯧꯅ ꯂꯥꯎꯊꯣꯔꯛꯈꯤ, ꯅꯤꯡꯊꯧ ꯑꯩꯒꯤ ꯌꯦꯛꯅꯕ ꯑꯣꯏꯔꯤꯕ ꯁꯥꯃꯨ ꯑꯁꯤꯕꯨ ꯍꯥꯠꯄ ꯉꯝꯕ ꯅꯤꯄꯥꯗ ꯑꯩꯒꯤ ꯇꯥꯡꯅ ꯄꯣꯛꯆꯕꯤ ꯏꯆꯥꯅꯨꯄꯤ ꯄꯤꯗꯨꯅ ꯑꯩꯒꯤ ꯂꯩꯕꯥꯛ ꯑꯁꯤꯒꯤ ꯅꯤꯡꯊꯧ ꯑꯣꯏꯍꯟꯒꯅꯤ꯫ ꯑꯁꯨꯝꯅ ꯂꯩꯕꯥꯛ ꯈꯨꯗꯤꯡꯗꯁꯨ ꯄꯥꯎ ꯑꯁꯤ ꯁꯟꯗꯣꯛꯅꯔꯛꯄꯗꯒꯤ ꯊꯪꯅꯕꯗ ꯃꯣꯌꯣꯅ ꯂꯩꯔꯤꯕ ꯂꯩꯕꯥꯛ ꯑꯁꯤꯁꯨ ꯇꯥꯔꯛꯇꯨꯅ ꯅꯤꯡꯊꯧ ꯑꯗꯨꯅ ꯃꯣꯌꯣꯒꯤ ꯃꯅꯥꯛꯇ ꯂꯥꯛꯇꯨꯅ ꯄꯥꯎ ꯑꯁꯤ ꯍꯥꯏꯔꯗꯨꯅ, ꯅꯪꯅ ꯂꯩꯕꯥꯛ ꯑꯇꯩꯒꯤ ꯅꯤꯡꯊꯧꯁꯤꯡꯅ ꯉꯝꯗ꯭ꯔꯕ ꯊꯕꯛ ꯑꯁꯤ ꯄꯥꯡꯊꯣꯛꯇꯨꯅ ꯑꯩꯈꯣꯏꯒꯤ ꯂꯩꯕꯥꯛꯀꯤ ꯃꯤꯡꯆꯠ ꯄꯨꯔꯛꯎ꯫ ꯑꯗꯨꯒ ꯁꯥꯃꯨꯗꯨ ꯃꯥꯏꯊꯤꯕ ꯄꯤꯕ ꯉꯝꯂꯕꯗꯤ ꯂꯩꯕꯥꯛ ꯑꯗꯨꯒꯤ ꯅꯤꯡꯊꯧꯁꯨ ꯅꯪꯅ ꯑꯣꯏꯔꯒꯗꯕꯅꯤ ꯍꯥꯏꯔꯛꯈꯤ꯫ ꯋꯥꯗꯨ ꯇꯥꯔꯒ ꯃꯣꯌꯣꯅ ꯍꯥꯏꯔꯛꯈꯤ, ꯏꯅꯤꯡꯊꯧ ꯏꯕꯨꯡꯉꯣ, ꯂꯩꯕꯥꯛ ꯑꯗꯨꯒꯤ ꯅꯤꯡꯊꯧꯒꯤ ꯑꯋꯥꯕ ꯑꯗꯨꯗꯤ ꯅꯅꯥꯏꯅ ꯀꯣꯛꯄ ꯉꯝꯕ꯭ꯔꯥ ꯌꯦꯡꯖꯒꯦ꯫ ꯑꯗꯨꯒ ꯅꯤꯡꯊꯧ ꯑꯣꯏꯕ ꯍꯥꯏꯕꯗꯨꯗꯤ ꯅꯅꯥꯏꯗꯤ ꯄꯥꯝꯖꯗꯦ꯫ ꯅꯤꯡꯊꯧ ꯑꯗꯨꯅ ꯃꯗꯨ ꯅꯪꯅ ꯄꯥꯝꯗ꯭ꯔꯤꯕꯗꯤ ꯀꯔꯤꯒꯤꯅꯣ ꯍꯪꯂꯛꯈꯤ꯫ ꯃꯣꯌꯣꯅ, ꯅꯤꯡꯊꯧ ꯑꯣꯏꯕ ꯍꯥꯏꯕꯁꯤꯗꯤ ꯌꯥꯝꯅ ꯋꯥꯈ꯭ꯔꯕ ꯊꯕꯛꯅꯤ꯫ ꯂꯩꯕꯥꯛ ꯑꯗꯨꯒꯤ ꯄ꯭ꯔꯖꯥ ꯈꯨꯗꯤꯡꯃꯛꯀꯤ ꯊꯃꯣꯏꯗ ꯃꯥꯕꯨ ꯅꯨꯡꯁꯤꯍꯟꯕ ꯉꯝꯂꯕꯗꯤ ꯐꯩ ꯍꯥꯏꯒꯗꯣꯔꯤꯕꯅꯤ, ꯅꯠꯇ꯭ꯔꯕꯗꯤ ꯇꯪꯈꯥꯏ ꯑꯃꯅ ꯐꯠꯇꯦ ꯍꯥꯏꯒꯗꯣꯔꯤꯕꯅꯤ꯫ ꯑꯗꯨꯅ ꯄ꯭ꯔꯖꯥ ꯄꯨꯝꯅꯃꯛꯄꯨ ꯌꯥꯅꯕ ꯆꯠꯇꯨꯅ ꯋꯥꯌꯦꯟꯖꯕ ꯍꯥꯏꯕꯁꯤꯗꯤ ꯅꯅꯥꯏꯒꯤ ꯀꯣꯛ ꯑꯁꯤꯅꯗꯤ ꯄꯨꯕ ꯉꯝꯖꯔꯣꯏ ꯈꯨꯝꯖꯔꯛꯈꯤ꯫ ꯅꯤꯡꯊꯧꯅ, ꯑꯗꯨ ꯑꯣꯏꯔꯕꯗꯤ ꯂꯩꯕꯥꯛ ꯑꯗꯨꯒꯤ ꯑꯋꯥꯕꯗꯨ ꯅꯪꯅ ꯀꯟꯕꯤꯗꯨꯅ ꯅꯤꯡꯊꯧ ꯑꯗꯨꯒꯤ ꯃꯆꯥꯅꯨꯄꯤꯗꯨ ꯂꯧꯗꯨꯅ ꯅꯨꯡꯉꯥꯏꯅ ꯄꯥꯜꯂꯨ ꯍꯥꯏꯔꯛꯈꯤ꯫ ꯃꯣꯌꯣꯅ ꯈꯨꯝꯖꯔꯛꯈꯤ, ꯂꯩꯅꯤꯡꯊꯧ ꯏꯕꯨꯡꯉꯣ, ꯂꯩꯕꯥꯛ ꯑꯃꯁꯨꯡ ꯅꯤꯡꯊꯧꯒꯤ ꯑꯋꯥꯕ ꯀꯣꯛꯄ ꯉꯝꯕ꯭ꯔꯥ ꯍꯥꯏꯅ ꯅꯅꯥꯏꯅ ꯍꯣꯠꯅꯗꯨꯅ ꯌꯦꯡꯖꯒꯦ꯫ ꯑꯗꯨꯒ ꯃꯥꯒꯤ ꯃꯆꯥꯅꯨꯄꯤ ꯑꯗꯨꯗꯤ ꯃꯥꯅ ꯄꯥꯝꯂꯒꯅ ꯑꯩꯉꯣꯟꯗ ꯂꯩꯖꯁꯤꯅꯨ, ꯄꯥꯝꯗ꯭ꯔꯒꯅ ꯇꯣꯛꯆꯁꯤꯅꯨ, ꯃꯥꯒꯤꯗꯃꯛ ꯑꯣꯏꯅ ꯑꯩꯅ ꯁꯥꯃꯨ ꯍꯥꯠꯄꯗꯤ ꯄꯥꯝꯖꯗꯦ ꯍꯥꯏꯔꯛꯈꯤ꯫ ꯅꯤꯡꯊꯧ ꯑꯗꯨꯅ ꯀꯔꯤꯒꯤꯅꯣ ꯅꯪꯅ ꯅꯤꯡꯊꯧ ꯃꯆꯥꯅꯨꯄꯤ ꯄꯥꯝꯗ꯭ꯔꯤꯕꯗꯤ ꯍꯪꯂꯛꯈꯤ꯫ ꯃꯣꯌꯣꯅ ꯍꯥꯏꯖꯔꯛꯈꯤ, ꯇꯥꯕꯤꯌꯨ ꯂꯩꯅꯤꯡꯊꯧ ꯏꯕꯨꯡꯉꯣ, ꯃꯍꯥꯛ ꯇꯥꯏꯕꯪ ꯃꯤꯑꯣꯏꯕꯅꯤ, ꯑꯗꯨꯁꯨ ꯃꯍꯥꯛ ꯅꯨꯄꯤꯅꯤ꯫ ꯃꯤꯑꯣꯏꯕꯒꯤ ꯃꯊꯣꯠ ꯀꯥꯔꯛꯄꯒꯤ ꯃꯇꯝꯗ ꯑꯄꯥꯝ ꯅꯨꯡꯁꯤ ꯍꯥꯏꯕꯁꯤ ꯃꯇꯥꯡ ꯑꯁꯤꯗꯒꯤ ꯍꯧꯔꯤꯕꯅꯤ꯫ ꯑꯗꯨꯅ ꯃꯍꯥꯛꯀꯤꯁꯨ ꯑꯄꯥꯝ ꯅꯨꯡꯁꯤ ꯂꯩꯔꯝꯗꯨꯅ ꯃꯄꯥ ꯅꯤꯡꯊꯧꯅ ꯉꯝꯃꯤ ꯈꯟꯗꯨꯅ ꯑꯩꯉꯣꯟꯗ ꯄꯤꯔꯕꯗꯤ ꯃꯥꯒꯤ ꯅꯤꯡꯉꯝꯗꯕꯒꯤ ꯀꯥꯏꯔꯕ ꯊꯃꯣꯏ ꯑꯗꯨꯒꯤ ꯇꯦꯡꯊꯥꯈꯣꯜꯒꯤ ꯆꯩꯅꯥꯗꯨ ꯀꯅꯥꯅ ꯐꯪꯒꯗꯣꯔꯤꯕꯅꯣ? ꯃꯗꯨꯒꯤ ꯗꯣꯁ ꯑꯗꯨ ꯐꯪꯖꯅꯤꯡꯗꯗꯨꯅ ꯍꯥꯏꯖꯕꯅꯤ꯫ ꯃꯣꯌꯣꯒꯤ ꯙꯔꯃ ꯑꯣꯏꯕ ꯋꯥꯍꯩꯗꯨ ꯇꯥꯔꯒ ꯅꯤꯡꯊꯧ ꯑꯗꯨ ꯃꯄꯨꯛꯅꯤꯡꯗꯨ ꯙꯔꯃꯒꯤ ꯑꯣꯏꯕ ꯃꯉꯥꯜ ꯐꯥꯎꯔꯛꯈꯤ꯫ ꯅꯤꯡꯊꯧꯅ ꯃꯣꯌꯣꯕꯨ ꯃꯨꯟꯅ ꯌꯦꯡꯂꯗꯨꯅ ꯂꯩꯈꯤ꯫ ꯅꯨꯃꯤꯠ ꯑꯗꯨꯒꯤ ꯅꯨꯃꯤꯗꯥꯡꯗ ꯃꯣꯌꯣꯒꯤ ꯃꯃꯪꯗ ꯃꯥꯒꯤ ꯃꯤꯠ ꯑꯗꯨ ꯅꯨꯄꯤ ꯑꯃꯒꯤ ꯃꯣꯔꯇꯤꯗ ꯂꯥꯛꯂꯗꯨꯅ ꯍꯥꯏꯔꯛꯈꯤ, ꯅꯪꯅ ꯃꯇꯧ ꯀꯔꯝꯅ ꯁꯥꯃꯨꯗꯨ ꯐꯥꯒꯗꯒꯦ ꯍꯥꯏꯕꯗꯨ ꯇꯥꯛꯂꯒꯦ꯫ ꯁꯥꯃꯨꯅ ꯂꯩꯔꯤꯕꯗꯨꯒꯤ ꯈꯔ ꯂꯥꯞꯅ ꯂꯝꯕꯤ ꯃꯌꯥꯏꯗ ꯀꯣꯝ ꯑꯆꯧꯕ ꯑꯔꯨꯕ ꯑꯃ ꯇꯧꯔꯣ꯫ ꯃꯅꯨꯡꯗ ꯍꯨ ꯇꯩꯔꯕ ꯌꯣꯠ ꯃꯆꯤꯟ ꯐꯖꯅ ꯇꯨꯝꯕꯁꯤꯡꯅ ꯃꯆꯤꯟꯁꯤꯡꯅ ꯃꯊꯛ ꯊꯪꯅ ꯀꯨꯡꯅ ꯌꯨꯡꯉꯣ꯫ ꯃꯄꯥꯟꯁꯤꯡ ꯑꯗꯨꯁꯨ ꯌꯣꯠ ꯍꯨ ꯇꯩꯔꯕꯁꯤꯡꯅ ꯀꯨꯡꯅ ꯑꯇꯨꯝꯕ ꯃꯆꯤꯟꯅ ꯃꯄꯥꯟ ꯑꯣꯟꯊꯣꯛꯅ ꯊꯝꯂꯒ ꯃꯊꯛꯇꯨ ꯃꯤ ꯆꯠꯄ ꯌꯥꯅꯕ ꯐꯣꯞ ꯍꯥꯔꯣ, ꯑꯗꯨꯒ ꯂꯩꯕꯥꯛ ꯁꯤꯖꯤꯟꯗꯨꯅ ꯊꯝꯂꯣ꯫ ꯀꯣꯝ ꯇꯧꯈꯤꯕꯒꯤ ꯀꯣꯊꯣꯔꯛꯄ ꯂꯩꯕꯥꯛ ꯑꯔꯦꯝꯕꯁꯤꯡ ꯑꯗꯨ ꯄꯦꯛꯊꯣꯛꯇꯨꯅ ꯂꯥꯞꯅ ꯍꯨꯟꯗꯣꯛꯎ꯫ ꯑꯁꯨꯝꯅ ꯑꯁꯦꯝꯕ ꯂꯝꯕꯤꯅꯤ ꯍꯥꯏꯕꯗꯨ ꯈꯪꯍꯟꯒꯅꯨ꯫ ꯃꯗꯨꯒꯤ ꯃꯇꯨꯡ ꯃꯤꯁꯤꯡꯅ ꯆꯠꯊꯣꯛ ꯆꯠꯁꯤꯟ ꯇꯧꯏ ꯍꯥꯏꯕꯁꯤ ꯁꯥꯃꯨ ꯑꯗꯨꯅ ꯈꯪꯂꯕ ꯃꯇꯨꯡꯗ ꯅꯪꯅ ꯅꯤꯡꯊꯧ ꯃꯆꯥꯅꯨꯄꯤ ꯑꯗꯨꯒ ꯂꯣꯏꯅꯅ ꯁꯥꯃꯨꯅ ꯎꯒꯗꯕ ꯃꯐꯝꯗ ꯆꯠꯇꯨꯅ
mabu hangadabani shamuna uraba matamda ras kaina adubu phana balakani mana nakshilakpa matamda nakhoi ani lambi du da kana siangadabani atopa lambi da sian bayadi nangna semli ba mafam adu da siangadabani taklakhi nongalabada moyo shamu phaba sannabagidamak sem saraduna khongsan ba horakhi asomdana ningthaugi machanupi amadi maharani mamaduga kamina tuna leikhi rajkumari na mama yengladuna haijarakhi ima aihak pabungi matau yengba ngamsilaktre shamu asinasu aibu thiba toktri mabu lanmi singna tanthokpasu ngamdre lanmi punamak mabu senabada awaba oire ipa ningthaugi awabasu yengba ngamsilaktre aihak laipaki amadi ipagi yengduna shamu asigi manakta chatlage khale imana nasaibu pokpibagi laman singba ngamlamdre nasabu warubiraganu hairaga mama bu kolaga mamittaki pirang sadum tana sintharaduna kapsarakhi laibak thirabi rajkumari du mathwai nungai tabana sada thaktabana matam sanglakpana masadu su yamna mayeng tarami nomeda du mana masamau sengna irujaraduna sanalupa likon punamak laiteng jaraduna phajaba rajkumari gi phijat laiteng laduna lai pareng phajabani sempak amada hapladuna mamita mapi sadum taraduna shamugi manakta chatnabagi damak sem saringaida mama maharani adu masagi matau yengba ngamdaduna thamoi puba ngamdana machanupibu muna yengjaraga wa mata ngangdana tumina leptuna leikhi mapa ningthausu thamoi kaina masagi matau yengladuna wana khangduna leiringai matam aduda moyo kobani padu konungi sana thong yausilakhi mahangna thongsung singda hairakhi aihak leibaga sida leiriba samu adu phage lakpani aibu konung sangba yagadra ningthauda khara hangat piu hairakhi moyogi wadu tabada thongsangba sensin khiduna ningthau adu da paudu tamjakhi ningthau adu na harauna sen thoraktuna moyobu oksakhi makoi ani konungda sangminaraktuna phaminare aduga hanglakhi ibungo kari leibaktagino mingna kari kobibagi moyona haijarakhi iningthau aidi thangnaba leibak asidagini imingna moyo kaujei magi mamingdu hairakpada ningthauna hairakhi ibungo matam kharagi mamangda leibak adugi maharani angauba layingi haibadura moyona khumjarakhi nanaye hakni wadu tabada ningthaudu yamna haraurami mana imungda changlaktuna machanupi amadi maharani anibu yengladuna hairakhi haujikti ipa sai khoigi awaba koklagani samu phanabani pa amalakle mak soidana samu asi pharagani waruraganu wa se taki haiduna changlakpani ipa amuk thoktuna maga wari tanarukhige hairei maharani mama machadu wadu tabada yamna nungaijarami ras kaina adudi sirubadagi hingalakpugum mathwaidu nungaijakhi lairiba kana amatana samuga lamba page haibe yaudrabada nipa ama laklaga samu phagani haibo wadu taraga ras kaina pian khraduna lengliba lei parengdu puthoklaga moyogi ngaksamda huksakhi matawaduda moyo kobani padu mathamoidu nungsiaraktuna lei pareng ama ras kaina gi ngaksamda huksakhi aduga sumna hairakhi ibema nahak kari mata waganu ahau basaduna nungaina leithu aina mabu soidana phagani ningthaubu yengjaraga moyona hairakhi iningthau ibungo iningthaugi leibak asida leiriba thangjam yot suba haibasing nipa sama khaktang kaukhatpiduna yosai mon mangadang lam ama sangna kaklaga machan phajana tumhanduna semanbiu aduga nipa kharana wa samadang yalhanbiduna thambiu hayeng nong hek nganbaga samu aduna di uroidaba mana numit khudingi laktuna rajkumari thiriba lambi aduda nipa samana kom achauba ama luna tahunbigadabani aduga wasing aduna phaiduna phop haraga mathakta leibak lithadanaba phak saduna kuplaga leibak phajana sijinduna hanagi lambiga manana semgadabani mana khangdanaba tawgadabani
ꯌꯣꯠꯆꯩꯁꯤꯡ ꯑꯗꯨꯗꯤ ꯌꯨꯡꯂꯝꯗꯥꯏꯗ ꯅꯅꯥꯏꯍꯥꯛ ꯌꯥꯎꯖꯒꯦ ꯍꯥꯏꯖꯔꯛꯈꯤ꯫ ꯅꯤꯡꯊꯧ ꯑꯗꯨꯅ ꯃꯣꯌꯣꯅ ꯍꯥꯏꯔꯤꯕꯗꯨꯃꯛ ꯇꯧꯍꯜꯂꯦ꯫ ꯔꯥꯖꯀꯨꯃꯥꯔꯤꯗꯨꯁꯨ ꯀꯅꯥꯃꯠꯇꯅ ꯃꯥꯕꯨ ꯀꯟꯕꯤꯅꯕ ꯉꯁꯤ ꯐꯥꯎꯕ ꯆꯣꯡꯊꯣꯛꯄꯤꯔꯛꯇ꯭ꯔꯕꯗ ꯅꯤꯄꯥ ꯑꯃ ꯂꯥꯛꯇꯨꯅ ꯉꯝꯕ ꯉꯝꯗꯕ ꯁꯥꯃꯨ ꯑꯗꯨꯕꯨ ꯂꯝꯕꯥ ꯇꯧꯗꯨꯅ ꯐꯥꯒꯅꯤ, ꯋꯥꯔꯨꯔꯒꯅꯨ ꯍꯥꯏꯕ ꯋꯥꯍꯩꯗꯨ ꯇꯥꯖꯕꯗꯒꯤ ꯃꯄꯨꯛꯅꯤꯡꯗꯨ ꯄꯦꯟꯈꯤꯕꯅ ꯃꯣꯌꯣꯒꯤ ꯉꯛꯁꯝꯗ ꯂꯩ ꯄꯔꯦꯡꯗꯨ ꯍꯨꯛꯆꯈꯤꯕꯅꯤ꯫ ꯍꯧꯖꯤꯛꯇꯤ ꯃꯍꯥꯛꯀꯤ ꯊꯃꯣꯏꯗꯨ ꯃꯄꯨꯡ ꯐꯥꯅ ꯄꯦꯟꯖꯔꯦ꯫ ꯀꯔꯤꯒꯨꯝꯕ ꯃꯣꯌꯣꯅ ꯐꯥꯕ ꯉꯝꯗꯗꯨꯅ ꯁꯥꯃꯨꯒꯤ ꯃꯈꯨꯠꯇ ꯁꯤꯕ ꯊꯣꯛꯂꯕꯁꯨ ꯆꯤꯡꯅꯕ ꯀꯔꯤꯁꯨ ꯂꯩꯈꯤꯗ꯭ꯔꯦ꯫ ꯃꯍꯥꯛ ꯍꯧꯖꯤꯛ ꯃꯄꯨꯔꯣꯏꯕ ꯂꯩꯕ ꯅꯨꯄꯤ ꯍꯥꯏꯕꯗꯨ ꯑꯣꯏꯖꯔꯦ꯫ ꯁꯤꯔꯕꯁꯨ ꯃꯄꯨꯔꯣꯏꯕꯒꯤ ꯁꯥꯒꯩꯗ ꯇꯤꯜꯂꯒꯅꯤ ꯈꯟꯖꯗꯨꯅ ꯁꯥꯃꯨꯕꯨ ꯊꯣꯏꯅ ꯊꯧꯁꯥꯈꯤꯗ꯭ꯔꯦ꯫ ꯃꯣꯌꯣꯅ ꯌꯣꯠ ꯁꯨꯕꯁꯤꯡꯅ ꯁꯦꯝꯂꯤꯕ ꯑꯇꯨꯝꯕ ꯌꯣꯠꯆꯩꯁꯤꯡ ꯑꯗꯨ ꯃꯥꯅ ꯄꯨꯔꯛꯄ ꯍꯨꯒꯤ ꯄꯥꯇ꯭ꯔ ꯑꯗꯨꯗ ꯃꯊꯧ ꯁꯪꯂꯤ ꯑꯗꯨꯒ ꯍꯥꯏꯔꯛꯏ, ꯌꯣꯠ ꯁꯨꯔꯤꯕ ꯄꯨꯝꯅꯃꯛ ꯌꯣꯠꯁꯤꯡ ꯑꯁꯤ ꯃꯇꯣꯟ ꯑꯇꯨꯝꯕ ꯑꯁꯤꯗꯗꯤ ꯁꯣꯛꯄꯤꯔꯨꯒꯅꯨ꯫ ꯅꯈꯣꯏꯅ ꯄꯨꯕ ꯃꯇꯝꯗ ꯐꯤꯅ ꯌꯣꯝꯗꯨꯅ ꯑꯇꯨꯝꯕꯁꯤꯡ ꯑꯗꯨ ꯁꯣꯛꯇꯅꯕ ꯍꯣꯠꯅꯒꯗꯕꯅꯤ꯫ ꯅꯣꯡꯉꯥꯜꯂꯕꯗ ꯃꯣꯌꯣꯕꯨ ꯁꯥꯃꯨ ꯑꯗꯨꯅ ꯂꯩꯔꯤꯕꯗꯨ ꯇꯥꯛꯂꯗꯨꯅ ꯌꯦꯡꯍꯜꯂꯦ꯫ ꯃꯥꯅ ꯃꯐꯝ ꯆꯥꯕ ꯌꯦꯡꯂꯗꯨꯅ ꯀꯣꯝ ꯑꯔꯨꯕ ꯑꯃ ꯇꯧꯍꯟꯗꯨꯅ ꯃꯗꯨꯒꯤ ꯃꯊꯛꯇ ꯃꯆꯤꯟꯗ ꯍꯨ ꯃꯊꯧ ꯁꯪꯈ꯭ꯔꯕ ꯌꯣꯠꯁꯤꯡꯗꯨ ꯆꯦꯛꯁꯤꯟꯅ ꯇꯥꯛꯇꯨꯅ ꯌꯨꯡꯍꯟꯈꯤ꯫ ꯃꯗꯨꯒꯤ ꯃꯊꯛꯇ ꯋꯥꯁꯤꯡꯅ ꯐꯣꯞ ꯍꯥꯔꯗꯨꯅ ꯃꯊꯛꯇ ꯈꯔꯥꯏꯅ ꯁꯤꯔꯒ ꯂꯩꯕꯥꯛꯅ ꯀꯨꯞꯂꯒ ꯊꯝꯍꯟꯈꯤ꯫ ꯃꯥꯅ ꯄꯥꯝꯂꯤꯕ ꯄꯨꯝꯅꯃꯛꯇꯨ ꯃꯅꯥꯏꯁꯤꯡꯅ ꯆꯦꯛꯁꯤꯟꯅ ꯁꯦꯝ ꯁꯥꯔꯕ ꯂꯣꯏꯔꯕꯗ ꯃꯣꯌꯣꯗꯨ ꯆꯥꯛ ꯏꯁꯤꯡ ꯆꯥꯕ ꯊꯛꯄ ꯂꯣꯏꯔꯗꯨꯅ ꯔꯥꯖꯀꯨꯃꯥꯔꯤꯕꯨ ꯌꯦꯡꯖꯔꯒ ꯍꯥꯏꯖꯔꯛꯈꯤ, ꯏꯕꯦꯝꯃ, ꯉꯁꯤꯗꯤ ꯅꯍꯥꯛ ꯐꯖꯅ ꯀꯦꯕ ꯌꯥꯕ ꯃꯈꯩ ꯀꯦꯔꯣ, ꯑꯗꯨꯒ ꯑꯩꯈꯣꯏ ꯑꯅꯤ ꯁꯥꯃꯨꯅ ꯂꯩꯔꯤꯕ ꯃꯐꯝꯗꯨ ꯇꯥꯅ ꯃꯥꯅ ꯑꯩꯈꯣꯏꯕꯨ ꯎꯒꯗꯕ ꯑꯗꯨ ꯐꯥꯎꯕ ꯆꯠꯃꯤꯟꯅꯗꯨꯅ ꯃꯥꯅ ꯎꯗ꯭ꯔꯤ ꯐꯥꯎꯕ ꯂꯩꯒꯗꯕꯅꯤ꯫ ꯃꯥꯅ ꯍꯦꯛ ꯎꯕꯒ ꯑꯩꯈꯣꯏ ꯑꯅꯤ ꯀꯣꯝꯕꯥꯟ ꯌꯧꯅꯕ ꯆꯦꯟꯁꯤꯜꯂꯛꯀꯗꯧꯕꯅꯤ꯫ ꯃꯗꯨ ꯇꯥꯕꯗ ꯔꯥꯖꯀꯩꯅꯥ ꯇꯝꯐꯥꯃꯅꯤ ꯀꯧꯕꯤꯗꯨ ꯌꯥꯝꯅ ꯍꯔꯥꯎꯖꯈꯤ꯫ ꯃꯍꯥꯛ ꯍꯧꯖꯤꯛ ꯀꯔꯤꯁꯨ ꯀꯤꯕ ꯂꯩꯈꯤꯗ꯭ꯔꯦ꯫ ꯃꯍꯥꯛꯀꯤꯗꯃꯛ ꯃꯕꯨꯡꯉꯣ ꯂꯩꯔꯤ ꯈꯟꯖꯗꯨꯅ ꯃꯣꯌꯣꯅ ꯍꯥꯏꯔꯤꯕꯗꯨꯃꯛ ꯇꯧꯖꯈꯤ꯫ ꯃꯍꯥꯛ ꯀꯣꯅꯨꯡꯒꯤ ꯃꯅꯥꯏꯁꯤꯡ ꯀꯦꯕ ꯍꯩꯕꯤꯁꯤꯡꯅ ꯐꯖꯅ ꯀꯦꯕꯤꯔꯗꯨꯅ ꯃꯣꯌꯣꯒꯤ ꯃꯅꯥꯛꯇ ꯆꯪꯁꯤꯜꯂꯛꯇꯨꯅ ꯀꯦꯕ ꯂꯣꯏꯖꯔꯦ ꯍꯥꯏꯔꯒ ꯃꯣꯃꯣꯟ ꯇꯧꯖꯅ ꯍꯥꯏꯖꯔꯛꯈꯤ꯫ ꯔꯥꯖꯀꯩꯅꯥꯒꯤ ꯐꯖꯕꯗꯨ ꯎꯔꯒ ꯃꯣꯌꯣ ꯃꯤꯐꯝ ꯍꯣꯡꯗꯅ ꯌꯦꯡꯗꯨꯅ ꯂꯩꯈꯤ꯫ ꯃꯕꯨꯡꯉꯣꯒꯤ ꯃꯇꯧꯗꯨ ꯎꯖꯔꯒ ꯇꯝꯐꯥꯃꯅꯤ ꯀꯧꯕꯤ ꯏꯕꯦꯝꯃꯅ ꯀꯔꯤ ꯇꯧꯕꯤꯔꯕꯒꯦ, ꯀꯔꯤ ꯁꯣꯏꯕ ꯌꯥꯎꯔꯕꯒꯦ ꯍꯥꯏꯅ ꯆꯤꯡꯅꯅ ꯍꯪꯖꯔꯛꯈꯤ꯫ ꯃꯣꯌꯣꯅ ꯈꯜꯂꯤ, ꯑꯁꯨꯛ ꯅꯤꯡꯊꯤꯖꯈ꯭ꯔꯕ ꯐꯖꯈ꯭ꯔꯕ ꯁꯛꯐꯝ ꯑꯁꯤꯕꯨ ꯎꯖꯕꯗ ꯁꯥꯃꯨ ꯐꯥꯎꯕ ꯉꯥꯎꯔꯤꯕꯅꯤ, ꯑꯩ ꯐꯥꯎꯕ ꯉꯥꯎꯔꯤ ꯉꯥꯎꯔꯤ ꯇꯧꯔꯛꯂꯦ ꯍꯥꯏꯔꯛꯈꯤ꯫ ꯃꯗꯨꯗ ꯔꯥꯖꯀꯨꯃꯥꯔꯤꯅ ꯑꯣꯟꯊꯣꯛꯅ ꯏꯀꯥꯏꯈ꯭ꯔꯦꯗ ꯍꯥꯏꯖꯔꯛꯏ꯫ ꯑꯁꯨꯝꯅ ꯉꯥꯡꯅꯔꯒ ꯃꯈꯣꯏ ꯑꯅꯤ ꯁꯥꯃꯨꯅ ꯂꯩꯕ ꯃꯅꯥꯛ ꯇꯝꯅ ꯂꯥꯛꯈꯤ꯫ ꯑꯁꯨꯝꯅ ꯂꯥꯛꯂꯒ ꯃꯈꯣꯏꯅ ꯁꯦꯝꯂꯤꯕ ꯀꯣꯝ ꯑꯗꯨ ꯌꯧꯔꯛꯂꯕꯗ ꯃꯣꯌꯣꯅ ꯃꯐꯝ ꯑꯗꯨ ꯇꯥꯛꯂꯗꯨꯅ ꯑꯩꯈꯣꯏ ꯑꯅꯤ ꯆꯦꯜꯂꯛꯀꯗꯧꯔꯤꯕꯁꯤ ꯃꯐꯝ ꯑꯁꯤ ꯌꯧꯅꯕꯅꯤ, ꯃꯁꯤꯕꯨ ꯌꯧꯍꯧꯔꯕꯗꯤ ꯆꯦꯟꯗ꯭ꯔꯕꯁꯨ ꯌꯥꯔꯦ, ꯀꯨꯝꯍꯩ ꯌꯦꯡꯂꯒꯗꯕꯅꯤ ꯍꯥꯏꯔꯛꯈꯤ꯫ ꯑꯁꯨꯝꯅ ꯋꯥꯔꯤ ꯁꯥꯔꯗꯨꯅ ꯆꯠꯃꯤꯟꯅꯈꯤꯕꯗꯨ ꯃꯃꯥ ꯃꯄꯥ ꯅꯤꯡꯊꯧ ꯃꯍꯥꯔꯥꯅꯤꯅ ꯅꯍꯥꯟ ꯃꯈꯩ ꯅꯣꯡꯃꯇ ꯅꯣꯛꯆꯕ ꯐꯪꯈꯤꯗ꯭ꯔꯕꯤ ꯃꯆꯥꯅꯨꯄꯤꯅ ꯍꯔꯥꯎꯅ ꯃꯣꯌꯣꯒ ꯆꯠꯃꯤꯟꯅꯈꯤꯕꯗꯨ ꯎꯖꯕꯗ ꯍꯔꯥꯎꯕꯒꯤ ꯄꯪꯈꯩ ꯂꯩꯈꯤꯗ꯭ꯔꯦ꯫ ꯃꯈꯣꯏ ꯑꯅꯤꯅ ꯁꯥꯃꯨ ꯑꯗꯨꯅ ꯂꯦꯞꯇꯨꯅ ꯂꯩꯔꯤꯕꯗꯨ ꯎꯔꯦ꯫ ꯃꯗꯨꯗ ꯃꯈꯣꯏ ꯑꯅꯤꯅ ꯂꯦꯟꯅꯕꯒꯤ ꯃꯇꯥꯒꯨꯝ ꯃꯈꯣꯏꯗ ꯌꯦꯡꯂꯛꯅꯕ ꯅꯣꯛꯈꯦꯗꯨꯅ ꯋꯥꯔꯤ ꯁꯥꯗꯨꯅ ꯆꯠꯃꯤꯟꯅꯩ꯫ ꯃꯈꯣꯏꯒꯤ ꯈꯣꯟꯖꯦꯜꯗꯨ ꯇꯥꯔꯒ ꯁꯥꯃꯨ ꯑꯗꯨꯅ ꯌꯦꯡꯂꯛꯏ꯫ ꯃꯗꯨꯗ ꯇꯝꯐꯥꯃꯅꯤꯒꯤ ꯁꯛꯐꯝꯗꯨ ꯍꯦꯛ ꯎꯔꯛꯏ꯫ ꯁꯥꯃꯨꯅ ꯂꯥꯞꯅ ꯇꯝꯐꯥꯃꯅꯤꯕꯨ ꯎꯔꯕꯗ ꯃꯥꯒꯤ ꯂꯥꯏꯅꯤꯡ ꯑꯣꯏꯗꯨꯅ ꯆꯥꯗ ꯊꯛꯇꯨꯅ ꯂꯩꯔꯤꯕ ꯁꯥꯃꯨꯅ ꯉꯁꯤꯗꯤ ꯃꯥꯕꯨ ꯁꯣꯏꯗꯅ ꯐꯥꯔꯒꯅꯤ, ꯑꯩꯒꯤ ꯑꯣꯏꯔꯒꯅꯤ ꯈꯟꯗꯨꯅ ꯃꯃꯤꯠ ꯑꯅꯤꯗꯨꯅ ꯇꯝꯐꯥꯃꯅꯤꯕꯨ ꯃꯨꯟꯅ ꯃꯤꯐꯝ ꯍꯣꯡꯗꯅ ꯌꯦꯡꯂꯛꯄꯗꯨ ꯃꯈꯣꯏ ꯑꯅꯤꯅ ꯎꯔꯦ꯫ ꯃꯗꯨ ꯎꯕꯗꯒꯤ ꯃꯈꯣꯏ ꯑꯅꯤꯅ ꯂꯛꯅꯔꯗꯨꯅ ꯁꯥꯟꯅꯩ꯫ ꯃꯈꯣꯏ ꯃꯈꯥ ꯇꯥꯅ ꯆꯪꯁꯤꯟꯈꯤꯗ꯭ꯔꯦ꯫ ꯂꯦꯞꯇꯨꯅ ꯇꯝꯐꯥꯃꯅꯤꯅ ꯃꯣꯌꯣꯒꯤ ꯃꯅꯥꯗꯨ ꯇꯥꯞ ꯍꯥꯏꯔꯒ ꯆꯤꯡꯏ꯫ ꯃꯈꯣꯏꯅ ꯂꯛꯅꯗꯨꯅ ꯁꯥꯟꯅꯕꯗꯨ ꯎꯔꯒ ꯁꯥꯃꯨ ꯑꯁꯥꯎꯕꯅ ꯂꯣꯏꯈ꯭ꯔꯦ꯫ ꯃꯍꯥꯛ ꯃꯈꯣꯏ ꯇꯝꯅ ꯂꯥꯛꯄ ꯍꯧꯔꯦ꯫ ꯃꯇꯝ ꯑꯁꯤꯗ ꯃꯣꯌꯣꯅ ꯇꯝꯐꯥꯃꯅꯤꯒꯤ ꯏꯜꯂꯤꯕ ꯐꯤꯗꯨ ꯄꯥꯏꯔꯒ ꯆꯤꯡꯗꯨꯅ ꯆꯦꯟꯒꯦ ꯇꯧꯏ꯫ ꯇꯝꯐꯥꯃꯅꯤꯅ ꯄꯤꯌꯨ ꯄꯤꯌꯨ ꯍꯥꯏꯗꯨꯅ ꯇꯥꯅꯩ꯫ ꯃꯗꯨ ꯎꯔꯒ ꯁꯥꯃꯨꯅ ꯃꯥꯅ ꯄꯥꯝꯖꯕ ꯅꯨꯡꯁꯤꯖꯕꯤ ꯇꯝꯐꯥꯒꯤ ꯐꯤ ꯂꯥꯛꯇꯨꯅ ꯁꯥꯟꯅꯔꯤꯕ ꯅꯤꯄꯥ ꯑꯗꯨꯕꯨ ꯑꯇꯝꯅꯅ ꯁꯥꯎꯈ꯭ꯔꯦ꯫ ꯃꯍꯥꯛ ꯈꯣꯡꯐꯝ ꯂꯥꯎꯅ ꯊꯥꯡꯗꯨꯅ
ꯆꯦꯜꯂꯛꯄꯒꯤ ꯃꯑꯣꯡꯗ ꯂꯥꯛꯂꯦ꯫ ꯃꯗꯨ ꯎꯔꯒ ꯃꯣꯌꯣꯅ ꯅꯪꯒꯤ ꯐꯤꯁꯤ ꯁꯨꯛꯄꯤ ꯄꯤꯔꯔꯣꯏ ꯍꯥꯏꯗꯨꯅ ꯆꯦꯜꯂꯤ꯫ ꯇꯝꯐꯥꯃꯅꯤꯅ ꯑꯩꯒꯤ ꯐꯤ ꯄꯤꯌꯨ ꯄꯤꯌꯨ ꯍꯥꯏꯗꯨꯅ ꯇꯥꯟꯅꯩ꯫ ꯃꯈꯣꯏ ꯑꯅꯤ ꯂꯝꯕꯤꯗꯨꯗ ꯍꯟꯗꯨꯅ ꯇꯥꯟꯅꯗꯨꯅ ꯆꯦꯜꯂꯛꯏ꯫ ꯁꯥꯃꯨꯅ ꯃꯗꯨ ꯎꯔꯒ ꯃꯍꯥꯄꯥꯄꯤ ꯑꯩꯒꯤ ꯅꯨꯄꯤꯒꯤ ꯐꯤ ꯃꯨꯟꯗꯨꯅ ꯄꯨꯔꯤꯕ ꯅꯍꯥꯛꯄꯨ ꯁꯣꯏꯗꯅ ꯍꯥꯠꯀꯅꯤ ꯈꯟꯗꯨꯅ ꯇꯥꯟꯅꯔꯛꯂꯦ꯫ ꯃꯈꯣꯏꯁꯨ ꯇꯥꯟꯅꯁꯤꯟꯅꯗꯨꯅ ꯁꯦꯝꯂꯤꯕ ꯀꯣꯝ ꯑꯗꯨ ꯌꯧꯅꯕ ꯆꯦꯜꯂꯛꯂꯦ꯫ ꯁꯥꯃꯨꯅ ꯐꯤ ꯃꯨꯟꯗꯨꯅ ꯄꯨꯔꯤꯕ ꯅꯤꯄꯥ ꯑꯁꯤꯗꯗꯤ ꯍꯥꯠꯂꯒꯦ ꯈꯟꯗꯨꯅ ꯈꯣꯡꯀꯥꯞ ꯂꯥꯎꯅ ꯂꯥꯎꯅ ꯊꯥꯡꯗꯨꯅ ꯆꯦꯜꯂꯛꯄꯒꯤ ꯃꯑꯣꯡꯗ ꯇꯥꯟꯅꯔꯛꯂꯦ꯫ ꯃꯈꯣꯏ ꯑꯅꯤꯁꯨ ꯁꯦꯝꯂꯤꯕ ꯀꯣꯝꯒꯤ ꯃꯅꯥꯛ ꯌꯧꯅꯕ ꯀꯟꯅ ꯆꯦꯜꯂꯛꯂꯦ꯫ ꯁꯥꯃꯨꯁꯨ ꯅꯛꯁꯤꯜꯂꯛꯂꯦ꯫ ꯀꯣꯝꯕꯥꯟꯗꯣ ꯍꯦꯛ ꯌꯧꯔꯛꯄꯒ ꯁꯥꯃꯨ ꯑꯗꯨꯁꯨ ꯃꯈꯣꯏꯒꯤ ꯃꯅꯥꯛ ꯌꯧꯁꯤꯜꯂꯛꯈꯤ꯫ ꯃꯈꯣꯏ ꯑꯅꯤꯅ ꯀꯣꯝ ꯑꯗꯨꯒꯤ ꯀꯣꯝꯌꯥꯏ ꯌꯧꯔꯛꯂꯕꯗ ꯇꯝꯐꯥꯃꯅꯤꯅ ꯑꯩꯒꯤ ꯐꯤ ꯄꯤꯌꯨ ꯍꯥꯏꯗꯨꯅ ꯆꯦꯟꯁꯤꯟꯅꯔꯤꯕ ꯃꯣꯌꯣꯒꯤ ꯃꯈꯨꯠꯇ ꯄꯥꯏꯔꯤꯕ ꯐꯤꯒꯤ ꯐꯤꯖꯦꯟꯗꯨ ꯇꯥꯞ ꯄꯥꯏ꯫ ꯑꯗꯨꯒ ꯐꯤꯗꯨ ꯃꯨꯟꯅꯩ꯫ ꯃꯗꯨ ꯎꯔꯒ ꯁꯥꯃꯨ ꯑꯗꯨ ꯂꯝꯕꯤꯗꯨ ꯆꯠꯄ ꯌꯥꯕ ꯌꯥꯗꯕ ꯌꯦꯡꯍꯧꯗꯅ ꯀꯣꯝ ꯃꯊꯛꯇ ꯐꯣꯞ ꯍꯥꯗꯨꯅ ꯂꯩꯔꯤꯕꯗꯨ ꯌꯦꯡꯍꯧꯗ꯭ꯔꯦ꯫ ꯃꯇꯝ ꯑꯗꯨꯗ ꯃꯈꯣꯏ ꯑꯅꯤꯃꯛ ꯁꯦꯝꯂꯤꯕ ꯀꯣꯝꯒꯤ ꯀꯣꯝꯕꯥꯟ ꯅꯥꯟꯊꯣꯛꯇꯨꯅ ꯑꯁꯦꯡꯕ ꯂꯝꯕꯤꯗ ꯂꯦꯞꯂꯦ꯫ ꯃꯇꯝ ꯑꯗꯨꯗ ꯃꯣꯌꯣꯅ ꯄꯥꯏꯔꯤꯕ ꯐꯤꯗꯨ ꯄꯥꯏꯔꯒ ꯅꯪꯒꯤ ꯐꯤ ꯑꯁꯤꯗꯗꯤ ꯍꯨꯟꯗꯣꯛꯂꯝꯂꯒꯦ ꯍꯥꯏꯔꯒ ꯁꯦꯝꯂꯤꯕ ꯀꯣꯝꯒꯤ ꯃꯊꯛꯇ ꯂꯪꯁꯤꯜꯂꯝꯂꯦ꯫ ꯁꯥꯃꯨ ꯑꯗꯨꯅ ꯃꯍꯥꯄꯥꯄꯤ ꯅꯪꯗꯗꯤ ꯍꯥꯠꯂꯒꯦ, ꯐꯤ ꯑꯁꯤ ꯍꯥꯟꯅ ꯈꯨꯟꯒꯦ ꯑꯗꯨꯒ ꯅꯪꯕꯨ ꯍꯥꯠꯀꯅꯤ ꯍꯥꯏꯗꯨꯅ ꯐꯤ ꯇꯝꯅ ꯆꯦꯟꯁꯤꯜꯂꯛꯄꯗ ꯁꯦꯝꯂꯤꯕ ꯀꯣꯝ ꯃꯅꯨꯡꯗ ꯁꯥꯃꯨꯗꯨ ꯇꯥꯁꯤꯜꯂꯦ꯫ ꯀꯣꯝꯒꯤ ꯃꯊꯛꯇ ꯋꯥꯅ ꯈꯔ ꯍꯥꯔꯒ ꯃꯊꯛꯇ ꯐꯛꯂꯣꯡꯅ ꯊꯥꯔꯗꯨꯅ ꯂꯩꯕꯥꯛ ꯁꯤꯗꯨꯅ ꯊꯝꯂꯤꯕ ꯀꯣꯝꯗꯨ ꯁꯥꯃꯨ ꯑꯗꯨꯅ ꯇꯥꯁꯤꯟꯕꯗ ꯃꯈꯥꯗ ꯌꯣꯠꯆꯩ ꯑꯇꯨꯝꯕ ꯍꯨꯅ ꯃꯊꯧ ꯁꯪꯗꯨꯅ ꯌꯨꯡꯂꯤꯕ ꯌꯣꯠꯆꯩꯁꯤꯡ ꯑꯗꯨꯅ ꯁꯥꯃꯨꯒꯤ ꯃꯁꯥꯗ ꯊꯤꯜꯂꯦ꯫ ꯁꯥꯃꯨ ꯑꯗꯨ ꯀꯣꯝ ꯑꯗꯨꯗꯒꯤ ꯀꯥꯈꯠꯅꯕ ꯍꯣꯠꯅꯕꯗ ꯐꯩꯔꯤꯕ ꯋꯥꯁꯤꯡꯗꯨ ꯄ꯭ꯔꯣꯛ ꯄ꯭ꯔꯣꯛ ꯂꯥꯎꯅ ꯇꯦꯛꯇꯨꯅ ꯀꯨꯡꯅ ꯌꯨꯡꯂꯤꯕ ꯍꯨ ꯁꯪꯂꯕ ꯌꯣꯠ ꯑꯇꯨꯝꯕꯁꯤꯡ ꯑꯗꯨꯅ ꯊꯤꯟꯕꯗ ꯍꯨ ꯑꯗꯨꯅ ꯁꯥꯃꯨ ꯑꯗꯨꯒꯤ ꯃꯁꯥꯗ ꯊꯤꯟꯗꯨꯅ ꯃꯥꯒꯤ ꯏꯒ ꯍꯦꯛ ꯊꯦꯡꯅꯕꯗ ꯁꯥꯃꯨ ꯑꯗꯨ ꯃꯀꯣꯛ ꯉꯥꯎꯔꯛꯈꯤ꯫ ꯀꯣꯝꯕꯥꯟ ꯑꯗꯨꯗ ꯂꯦꯞꯇꯨꯅ ꯂꯩꯔꯤꯕ ꯇꯝꯐꯥꯃꯅꯤꯕꯨ ꯃꯨꯟꯅ ꯌꯦꯡꯖꯔꯒ ꯀꯣꯝ ꯃꯊꯛꯇ ꯃꯈꯣꯏ ꯑꯅꯤꯅ ꯍꯨꯟꯗꯣꯛꯂꯝꯕ ꯐꯤꯗꯨ ꯃꯅꯥꯇꯣꯟꯅ ꯀꯣꯠꯂꯒ ꯃꯃꯤꯠꯅ ꯇꯝꯐꯥꯃꯅꯤꯕꯨ ꯌꯦꯡꯖꯔꯒ ꯃꯃꯤꯠꯇꯒꯤ ꯄꯤꯔꯥꯡ ꯁꯤꯟꯊꯔꯛꯈꯤ꯫ ꯑꯗꯨꯒ ꯂꯦꯡꯕ ꯑꯣꯠꯄ ꯇꯧꯗꯅ ꯃꯃꯤꯠꯇꯨ ꯎꯏꯁꯤꯟꯈꯤ꯫ ꯃꯥꯒꯤ ꯃꯇꯧ ꯎꯔꯒ ꯃꯈꯣꯏ ꯑꯅꯤꯒꯤ ꯊꯃꯣꯏꯗꯨ ꯅꯨꯡꯉꯥꯏꯖꯈꯤꯗꯦ꯫ ꯑꯗꯨꯝ ꯑꯣꯏꯅꯃꯛ ꯃꯈꯣꯏ ꯑꯅꯤꯅ ꯁꯣꯟꯅꯈꯤ꯫ ꯅꯍꯥꯛꯅ ꯇꯥꯏꯕꯪ ꯃꯄꯨꯅ ꯁꯦꯝꯕꯤꯕꯗ ꯑꯌꯥꯕ ꯌꯥꯗꯕ ꯈꯪꯗꯅ ꯑꯄꯥꯝꯕ ꯀꯜꯂꯛꯄꯅ ꯃꯤꯍꯧ ꯆꯥꯎꯗꯨꯅ ꯅꯊ꯭ꯋꯥꯏ ꯊꯥꯔꯦꯗꯣ ꯅꯪꯅ ꯑꯩꯈꯣꯏꯕꯨ ꯋꯥꯔꯧꯕ ꯇꯧꯔꯒꯅꯨ ꯍꯥꯏꯖꯔꯛꯈꯤ꯫ ꯅꯤꯡꯊꯧꯒꯤ ꯃꯅꯥꯏ ꯂꯨꯝꯗꯨꯅ ꯌꯦꯡꯂꯤꯕꯁꯤꯡ ꯑꯗꯨꯅ ꯁꯥꯃꯨꯅ ꯀꯣꯝꯗ ꯇꯥꯁꯤꯜꯂꯤꯕꯗꯨ ꯎꯔꯒ ꯊꯣꯛꯂꯛꯇꯨꯅ ꯃꯣꯌꯣꯗ ꯈꯨꯔꯨꯝꯖꯈꯤ꯫ ꯃꯣꯌꯣꯅ ꯃꯅꯥꯏꯁꯤꯡ ꯑꯗꯨꯗ ꯅꯤꯡꯊꯧꯗ ꯄꯥꯎ ꯇꯝꯂꯨꯅꯕ ꯍꯥꯏꯔꯛꯈꯤ꯫ ꯃꯅꯥꯏꯁꯤꯡꯅ ꯄꯥꯎ ꯇꯝꯂꯕꯗ ꯅꯤꯡꯊꯧ ꯍꯔꯥꯎꯅ ꯂꯥꯛꯈꯤ꯫ ꯃꯣꯌꯣꯅ ꯏꯅꯤꯡꯊꯧ ꯏꯕꯨꯡꯉꯣ, ꯃꯍꯥꯛ ꯑꯁꯤ ꯃꯐꯝ ꯑꯁꯤꯗꯒꯤ ꯂꯧꯈꯠꯄ ꯌꯥꯔꯔꯣꯏ, ꯃꯔꯝꯗꯤ ꯑꯩꯈꯣꯏꯅ ꯌꯨꯡꯈ꯭ꯔꯤꯕ ꯍꯨꯅ ꯃꯊꯧ ꯍꯥꯞꯈ꯭ꯔꯕ ꯌꯣꯠꯁꯤꯡ ꯑꯗꯨ ꯀꯔꯤꯒꯨꯝꯕ ꯁꯣꯛꯈꯤꯕ ꯌꯥꯎꯔꯗꯤ ꯁꯤꯒꯅꯤ꯫ ꯑꯗꯨꯅ ꯃꯍꯥꯛ ꯃꯐꯝ ꯑꯁꯤꯗ ꯐꯨꯝꯖꯤꯟꯕꯤꯔꯝꯂꯁꯤ, ꯃꯊꯛꯇ ꯅꯨꯡ ꯑꯊꯥꯕꯁꯤꯡꯅ ꯅꯟꯁꯤꯟꯗꯨꯅ ꯊꯝꯁꯤ, ꯀꯔꯤꯒꯨꯝꯕꯗ ꯌꯣꯠꯁꯤꯡ ꯑꯗꯨ ꯐꯥꯎꯒꯠꯂꯛꯇꯨꯅ ꯃꯤꯗ ꯁꯣꯛꯈꯤꯕ ꯌꯥꯎꯔꯕꯗꯤ ꯁꯤꯕ ꯊꯣꯛꯀꯅꯤ ꯍꯥꯏꯔꯛꯈꯤ꯫ ꯅꯤꯡꯊꯧꯅ ꯃꯤ ꯊꯥꯗꯣꯛꯇꯨꯅ ꯃꯥꯅ ꯍꯥꯏꯔꯤꯕꯗꯨ ꯇꯧꯍꯟꯈꯤ꯫ ꯍꯧꯖꯤꯛꯇꯤ ꯅꯤꯡꯊꯧ ꯃꯍꯥꯔꯥꯅꯤ ꯑꯅꯤꯃꯛ ꯅꯨꯡꯉꯥꯏꯕꯗ ꯃꯄꯥꯟ ꯅꯥꯏꯈꯤꯗ꯭ꯔꯦ꯫ ꯄ꯭ꯔꯖꯥ ꯄꯨꯝꯅꯃꯛꯁꯨ ꯍꯔꯥꯎ ꯃꯊꯣꯏ ꯀꯥꯈ꯭ꯔꯦ꯫ ꯄ꯭ꯔꯖꯥ ꯈꯨꯗꯤꯡꯃꯛꯅ ꯃꯣꯌꯣꯕꯨ ꯂꯥꯏꯒꯨꯝ ꯈꯟꯅꯈ꯭ꯔꯦ꯫ ꯅꯣꯡꯉꯥꯜꯂꯕꯗ ꯃꯣꯌꯣꯅ ꯅꯤꯡꯊꯧꯕꯨ ꯌꯦꯡꯂꯒ ꯍꯥꯏꯖꯔꯛꯈꯤ꯫ ꯂꯥꯏꯅꯤꯡꯊꯧ, ꯅꯅꯥꯏ ꯑꯩꯍꯥꯛ ꯑꯃꯨꯛ ꯍꯟꯖꯈ꯭ꯔꯒꯦ, ꯅꯅꯥꯏꯒꯤ ꯊꯕꯛ ꯂꯣꯏꯖꯔꯦ꯫ ꯃꯣꯌꯣꯒꯤ ꯋꯥꯗꯨ ꯇꯥꯔꯒ ꯅꯤꯡꯊꯧꯅ ꯍꯥꯏꯔꯛꯈꯤ, ꯏꯕꯨꯡꯉꯣ, ꯅꯍꯥꯛ ꯑꯃꯨꯛ ꯆꯠꯄ ꯌꯥꯗ꯭ꯔꯦ, ꯂꯩꯕꯥꯛ ꯑꯁꯤꯒꯤ ꯅꯤꯡꯊꯧ ꯅꯪꯅ ꯑꯣꯏꯔꯒꯗꯕꯅꯤ꯫ ꯅꯪꯅ ꯏꯆꯥꯅꯨꯄꯤꯕꯨ ꯂꯩ ꯄꯔꯦꯡ ꯍꯨꯛꯄꯤꯈ꯭ꯔꯒ ꯀꯔꯤꯒꯤ ꯆꯠꯀꯗꯧꯔꯤꯕꯅꯣ? ꯉꯥꯡꯅꯔꯤꯕ ꯋꯥꯐꯝ ꯑꯗꯨ ꯔꯥꯖꯀꯨꯃꯥꯔꯤꯅ ꯇꯥꯔꯗꯨꯅ ꯃꯊꯃꯣꯏꯗꯨ ꯌꯥꯝꯅ ꯋꯥꯖꯈꯤ꯫ ꯉꯔꯥꯡꯇ ꯁꯥꯃꯨ ꯍꯥꯠꯈꯤꯕꯗꯒꯤ ꯉꯁꯤꯗ ꯃꯊ꯭ꯋꯥꯏ ꯅꯨꯡꯉꯥꯏꯖꯔꯤꯕ ꯔꯥꯖꯀꯨꯃꯥꯔꯤꯗꯨꯅ ꯃꯥꯅ ꯃꯄꯨꯔꯣꯏꯕ ꯑꯣꯏꯖꯔꯒꯅꯤ ꯈꯟꯖꯗꯨꯅ ꯂꯩꯔꯤꯕ ꯃꯍꯥꯛꯅ ꯆꯠꯂꯒꯦ ꯍꯥꯏꯔꯛꯄꯗꯨ ꯇꯥꯔꯒ ꯃꯄꯨꯡꯅꯤꯡꯗꯨ ꯑꯋꯥꯕꯒꯤ ꯄꯟꯈꯩ ꯂꯩꯈꯤꯗ꯭ꯔꯦ꯫ ꯅꯤꯡꯊꯧ ꯑꯗꯨꯅ ꯑꯃꯨꯛ ꯍꯥꯏꯔꯛꯈꯤ, ꯏꯕꯨꯡꯉꯣ, ꯅꯪꯅ ꯏꯆꯥꯅꯨꯄꯤ ꯑꯁꯤꯕꯨ ꯂꯨꯍꯣꯡꯗꯨꯅ ꯅꯪꯅ ꯂꯩꯕꯥꯛ ꯑꯁꯤꯒꯤ ꯅꯤꯡꯊꯧ ꯑꯣꯏꯔꯣ, ꯑꯗꯨꯒ ꯏꯆꯥꯅꯨꯄꯤꯅ ꯃꯍꯥꯔꯥꯅꯤ ꯑꯣꯏꯗꯨꯅ ꯄꯥꯟꯃꯤꯟꯅꯔꯣ꯫ ꯋꯥꯐꯝ ꯑꯗꯨꯗ ꯃꯣꯌꯣꯅ
निंथौ यंगलदुना हाइजरखी ननाय आइदी निंथौदी ओइजरोय हानसु आइगे लेबाकता पालेबा निंथौ अदुना निंथौ ओइजरो ताकपिखी अदुबु ननाय हांना निंथौदी ओइजरोय हाइनि याजखीदी अदुगा राजकुमारी असिसु मागी पुनसिबु कंजनिंगबदगी आइना माना हुक्पा लई परेंगदु याजखीबनी हौजिक्ति मागी थवाई कंजरबनिना मागी दमक मतिक चाबा बोर अमदा दान तौबियु ननाय आइगिदी अंगांग ओइरिंगाइदगी हौमिनरगलाबा मोरानबी कौबी खुंगंगी चानुरा अमा आइबु पोपी इमाबु सेवा तौदुना लेहौरी मरम असी लैबना इबेम राजकुमारी मागी मखा तादुना मनाव ओइना लैबा नुंगाइरोय खंजदुना ननायना हाइजरिबनी मागी थमोय सेना ngang वाफमदु तारगा निंथौ अदुना पेले अदुगा हाइरखी नंगना लै परेंग हुपिख्रबी इचानुपीसी नंगी ननाय ओइना अतोंबी ओइरबसु लौसिलो नात्रबदी नहाक नुपी हाटपगी दोस फंगनी हाइरखी मोयो हौजिक्ति सेनबा याद्रे राजकुमारी अदु थोलक्तुना मोयो येंगलदुना ममित्त मपी इरा सेलदुना मोयोगी मफमदा खुरुमजरदुना हाइजरखी इबुंगोना ननायबु करीमता नुंसीबा तौबीद्रब्रा इबुंगोगी नुपी इसे अमा लै मागी मखा पोनबा यानिंगलोय हाइने इबुंगोना ताकपिरिबदु ननाय नुपीगिदी इबुंगोना आइगी थवाई कनबिगनी हाइदुना लाकपिखिबा ननाय आइना उजखिबा अहानबा नुमित अदुमक्तदा ननायगी थवाई हक्चांग पुनमक इपा निंथौ इमा महारानी अनिगी ममांगदा कच्चख्रबनी अतोंबी ओइ हाइबगी ननायगी थमोइदा सिंगनबा अमता लैजरोय ननाय ओइना आइबु लौसिनबियु हाइजरखी राजकुमारी की अरेप वफमदु तारगा मोयोना हाइरई फरे इबेमना अदुमना खनबिरबदी एहाक याजरगे तबतबु आइगी युमदा नखोय अनिमक पुन्ना लुहोंगलसी हाइरखी मधु राजकुमारी हराउना याजखी असोमदना करम तौरी मोयोगी खुंगंग अदुदा लैमिनबी मोरानबी कौबी नुपी मसासिना मोयोबु अंगांग ओइरिंगाइदगी हौना यामना नुंसीजरमी पामजरमी मखोय अनिमक अमना अमदा हाइबा ngamnadrabasu नुंसीनबगी मवोंगदि अदुम लैरमी मरक मरकतसु मोरानबीना मोयोदा हेक हेक हाय नंगसि नुपा थोखिद्रे इकाइगनख्रे नंगना अदुमना तौरबदी इसाना हेक लाक्तुना लैरबदी निपा अमदि इकाइबदगी युम थादोक्तुना चटखिगनिको मागी वादो तारगा मोयोना नोफेट नोफेट मतौई असुमना लैरकपना नोंमा मोयोना मखोयगी लेबाकी महारानी लयंगलुबदगी मोरानबीना मोयो होयगी मयुमदा लाक्तुना ममादुगा पुना लैमिनखी माना मोयोगी ममादा इने नहाक माना मीगी लयंगबा हेक हेक चटखिबदा नथंदा लैबा नुंगाइरोय आइगा पुना लैमिनरसी हयेंग माना पाम्बिद्रबसु युमदा हेक्ता ससखिगे हाइना फगी ओय करी ओय ngang लैमिनखी माना हंदक सामु फाबा चटपा असिदसु मोरानबी मोयोगी ममागा पुना लैमिनहौखी माना लासरीबा लाइदु मोरानबीना निंगथीना सेवा तौदुना लैजरीबनी मोयोगी ममादुनसु माबु असुकी मतिक नुंसीजै मागे असेंबा तिंगबा मापुंगनिंगी वाफम हाइनिंगबा ngangningba कोइदना ngangjaribi mahakpu mamau ओइजरके खंदुना लुना तौदुना लैमिनरीबनी मोयोना लातुना थमलिबा मिट अदुना मोरानबीना सेवा तौबदु पेलदुना मागी मनाई ओइरगे खलदुना मागी ममंगदा ताकपीरे इबेमा नंगनदी नापुरोइबा ओइरगनी खल्लिबा महाक्तु थंगनबा लैबाकता समु फाबा चटखिबदु समुदु फारबा मतुंगदा लैबाक अदुगी निंगथौगी मचानुपीदु पीदुना लैरे अदुबु आइना माबु नंगी नाक्ता सोइदना पुरक्कनी नंग थोइना वाबा तौगनु मोरानबीदु मिकप हेक थोकपगा करीनो हाइरमलिबा वफम सिबु खंदुना कप्पा हौरगले माना कप्पा तारदुना मोयोगी ममाना करी दौरबगे इबेमा कीरबरा कीरबदी इमागा तुमिनरसी लाओ हाइरखी माना कप्तुना लैरे मदुदा मोयोगी ममादुना मागे मनाक्ता संगलक्तुना इमागा तुमिनरसी करीगी कीरीबनो इमादि नंग लाक्त्रिङाइदा इथंता लैरिबदु मंगाई वादो तारगा मोरानबीना इमानदी खंगदी खंगदना कीगनु हाइरी मने मदुना करी दौरबगे
Isani padun hek halakpaga nangal luhonglagadaबनी kari singnari wado taraga Moranbina hairi imana di khangdana luhonglagani hairi khalu khalurga puning yamna nungsiri mane maduna mu hairi adubu kari torabage haibani Moranbina makhon thona kabladuna hairi haibungo nahangna yum sangduna imaga puna laiminaduna image seba tawramu takpirambadu nanauna image seba tawjabada naning thungdaba kari leiduna nanau aibu khanbidana samu phaba satpikhiba samuda natana ningthaugi machanu pisu phabiduna leibiri boire angang oiringaidagi nangi wakhalda hingjarakpa nanaudi mangjare haiduna kappi moyogi mama adu mana tawriba matawasibu kari torabage khanduna nung sathina khangjarakhi ibema naku kari torabage imada sengna hayo nangkidama ima lairi wado taraga Moranbina sumna hairakhi imagi wasidi angang ningai tawduna kaplaga mama na porga thabu yengjaraga thabung ton nacha Moranbi pobige pobi sanam nambige haibung sarong thadabiru haiduna thiambagum ima lairi hairibani hairakhi wado taraga mane madu kaplambadagi noningba ma phaurakle karino nangna pambudu imada sengna hayu nangidaba ima lairibasidi hairakhi maduda Moranbi mane madugi khujeng pairaga ima aibu mauhan oihanbiyu ima bu khurumjabasu aina hankhibani lainingthau khurumjabasu aina hankrabani ningthaugi machanupi aduna ahan oikrabadi aibu mana thaudabada leifam khanglaroi hairakhi mane madu magi wadu taraga nongningba phauраktuna hek nokthorakhi maduda Moranbina haijarakhi khulakta pokpi lairabi aibudi kanana pambigani ahak nongan baka sasakrake hairai mane madu magi wadu taraga mamitigi mapi tarakhi karigino imauna satkadori budi nangna hairibadu asumbani khanduna imana nungaina noklibani imauna ahan oidrabadi laksu laktribi mana mau ahan oiba yabra wadu taraga Moranbido harauna manembu khurumjakhi magi ingau ngauba samjaba matawadu uzaraga manemgi thamoidu penjakhi nonga labada ningthaugi manai sagol tongmasing laktuna ningthaugi machaibe Maras Kumari puraktuna moyogi yumda luhongbagi thabak satharagani aduga leibag asida paliba ningthau asibusu taksaba laklibani haijarakhi ningthau manai singna leibag asida paliba ningthaubu taksaraduna ningthau aduna chopa yaba nate khanduna manai mayam thadoktuna moyogi mayumdu luhongnaba phajana semkhi ningthau aduna moyogi damak luhongbagi sangadaba punamak langkhi mahangna moyogi mapa saraduna leikhi Rajkumaridu mapa ningthau amadi konungi anga mathau singaloina na puraklabada Moranbina Rajkainabu harauna oksakhi laibak anigi ningthau amasung praja singi mamangda Moranbina moyogi ngaksamda lai pareng huksakhi mathangda Rajkumarina mu huksakhi matungda moyona lai pareng amana Moranbida hukpikhi amana Rajkumarida hukpikhi makoi ahumna tiliba ningthau ani amadi praja singbu khurumjaraga imungda changkhi laiba adugi ningthau aduna tiliba punama puk phajana pija pithak tawduna dakhina phajana tawraduna moyo amasung Moranbi amadi tampha mani ahumgi longba mapung phaki matanga swaida wari siloisinjare anauba wari amada mayamga punamuk thengna minarasi